ꯆꯥꯎꯕꯅ ꯑꯗꯣꯕꯣ ꯏꯅꯦ ꯃꯦꯝꯃꯒꯤ ꯃꯈꯥ ꯇꯥꯕ ꯂꯥꯏꯊꯧꯁꯤꯅ ꯀꯔꯝ ꯀꯥꯟꯗ ꯑꯃꯨꯛ ꯀꯦꯊꯕꯤꯅ ꯂꯥꯏ ꯇꯥꯏꯅꯗꯣꯏꯗꯤ ꯋꯥꯠꯂꯤ ꯃꯁꯥꯗꯣ ꯀꯟꯈꯠꯂ ꯃꯇꯝꯗ ꯁꯤꯗ ꯑꯃꯨꯛꯇ ꯄꯨꯔꯛꯎ ꯃꯆꯥꯅꯨꯄꯤꯁꯨ ꯌꯥꯎꯅ ꯂꯥꯏꯊꯧ ꯇꯧꯒꯗꯕꯅꯤ ꯍꯧꯖꯤꯛꯀꯤ ꯑꯣꯏꯅꯗꯤ ꯉꯁꯥꯏꯖꯩꯒ ꯇꯧꯔꯤꯗꯣ ꯑꯗꯨꯅ ꯂꯣꯏꯔꯦ ꯆꯥꯎꯕꯅ ꯑꯕꯣ ꯑꯗꯨꯗꯤ ꯑꯩ ꯑꯃꯨꯛ ꯍꯟꯈ꯭ꯔꯒꯦ ꯑꯕꯣꯛꯅ ꯍꯥꯏꯕ ꯃꯇꯝꯗꯨꯗ ꯑꯃꯨꯛ ꯂꯥꯛꯂꯒꯦ ꯀꯦꯊꯕꯤꯁꯨ ꯐꯔꯦ ꯐꯔꯦ ꯌꯧꯔꯣ ꯑꯕꯣꯛ ꯊꯤꯟꯗꯣꯛꯑꯔꯣꯏꯒꯦ ꯁꯨꯝꯅ ꯅꯨꯡꯊꯤꯜꯒꯤ ꯃꯇꯝ ꯌꯧꯔꯛꯄꯗ ꯆꯥꯎꯕ ꯍꯦꯟꯊꯣꯏꯒꯤ ꯃꯅꯥꯛ ꯇꯝꯅ ꯂꯥꯛꯇꯨꯅ ꯉꯁꯥꯏ ꯀꯦꯊꯕꯤꯅ ꯍꯥꯏꯔꯒ ꯋꯥ ꯄꯨꯝꯕꯗꯨ ꯇꯝꯂꯝꯃꯤ ꯉꯥꯏꯍꯥꯛ ꯋꯥꯔꯤ ꯋꯥꯇꯥꯏ ꯁꯥꯟꯅꯔꯦ ꯍꯥꯏꯔꯒ ꯃꯌꯨꯝꯗ ꯑꯃꯨꯛ ꯍꯟꯈ꯭ꯔꯦ ꯑꯁꯨꯝꯅ ꯃꯇꯝ ꯈꯔꯒꯤ ꯃꯇꯨꯡꯗ ꯃꯩꯃꯨꯒꯤ ꯁꯣꯔꯥꯁꯨ ꯃꯄꯨꯡ ꯐꯥꯅ ꯂꯣꯏꯁꯤꯟꯈ꯭ꯔꯦ ꯃꯦꯃꯁꯨ ꯃꯁꯥꯗꯨ ꯇꯞꯅ ꯇꯞꯅ ꯐꯒꯠꯂꯛꯇꯨꯅ ꯃꯈꯣꯡ ꯊꯥꯡꯗꯨꯅ ꯆꯠꯄ ꯐꯥꯎꯕꯗꯤ ꯉꯝꯖꯔꯦ ꯅꯣꯡꯃꯒꯤ ꯅꯨꯃꯤꯠꯅꯤ ꯃꯦꯃꯅ ꯏꯕꯦꯝꯃ ꯅꯪꯕꯨ ꯋꯥꯗ꯭ꯔꯤꯕ꯭ꯔꯣ ꯂꯣꯏꯁꯤꯟꯅꯕ ꯇꯧꯔꯣꯅꯦ ꯅꯁꯥꯗꯣ ꯑꯃꯨꯛ ꯅꯥꯔꯛꯀꯅꯤ 이마수 공시 가라 탕방 암락라바니 가이티어 토파야라아니 이사는 이문기 인가시에 돔체 뿌나보 호나바도 아힝농티어 나이데 가이 쾅피 사드네 라이바샤 와람라니 헨토이나 이마 아이가이슈 와디에 하잉 아육비가다바 피니 로이도 기땅가이리 이마 보타샤루로 시다이데 아이는 이마보 누가이나 탐마다바니 가이티어가 잘랄라로 이마 뚜무로 아이쇼 로이실락라기 메마나 뭉시다 이사기 와 따바다 가이기 이사는 악다 용보도이노 이마 레이리시디 파레 파레 낭수 팅라 파울라이라노 이마 쌍예고 아쇼엄다나 아잉기 마땀 탱실락바도다 도마우케 토키 라이샤나 팜카두다 팜두나 와따나리 도마우나 라이가 사나바 똑라시다 아이디 짜니 빨라이 기다바 놈이또 마두드기 라이팅기 오이바 타박샤 타우러로이게 칼리 게토기나 가이도웨이 똑도이바 맘마 마짜시기 항딱다니 이짜 아빵바두나 타와이 망크리세 아이디 렘나 타로이 낭 달라디 뚜모로 야래 도마우나 낭나 하이리도 얌 쏨미네 게토기 하우직디 이짜 누빠두기에 마타우 망암 슐로이 크라바니나 마카타나 아키야캉 삐바 하우바 야라 이따이 마마시슈 시도우 말람라가 킴다 떠우부슈 우키드라 게토기나 까다이디기 시라니야 미누 캉하이브도 시니 아이디 맘마마 짜불 렘나 숭타 타로이 파디 수먹음나 숭게 칼리바니 도마우나 퍼레도디 타박 홍나바 떠오라시 까람바 타우 하나 빵시 하이리바노 게토기나 맘마안기 마땀드기 헤나 아키 땀나바 삐가다바니 도마우나 퍼리니 드디어 하우나바 떠오르시냐 shum나마따이 머나우도 감비마이 하우것두나 라이 숀틴 촌 떠우두나 라이 샤나바 호락람 마코이나 타진 키바틴무 라이무 아마따 헨토이 호이기 인콜 짱방감들이 바이신 키바 파트라바 타와이 코딩막 감비마이나 싹테익바곰 웃기 마빠이 온두나 겜겜두나 망이 혼나바 간바마따이 머나우도 마마이 마밋 우망 딱 angamba thakta tinmu laimu tamthi thajandu makhoina ngamda yadi haibagi mawongda hotnari ngayaki matung lai sanarambadu loisini mai paglaktrabaduda tomauna haksang mayeng tanaba thabaknida thajan khiba tinmu laimu mayamdubu hausikti loinamak mathwaido mangledana lai sanabara haibabu lai phattabagi thawai singse loisinbaga chap manare ketogina 아쉬움나 따famdi 톡다바니 마코이기 인콜다 가리고마 카라 ngakthok ngamba yaba polam kharadi leira tomauna adudi makoigi mama machadu kanagumba amana lona mateng pangli haibagi khudamnina ketokina yengba taredana ketokina kadai phongami haibado tomauna adu hojik kaidokshi haibano ketokina 망통 항박이 라이터우도 방톡로로 아이나 레호리바 타와이도기 나식 마콩다 싹딱 담룩히게 쿨세 미시미나 야혼가다바니 아마따 렘나쇼 타루이다바니
ꯑꯁꯨꯝꯅ ꯇꯣꯃꯥꯜꯁꯨ ꯈꯨꯜꯒꯤ ꯃꯤ ꯄꯣꯠꯂꯣꯏꯐꯝ ꯇꯝꯅ ꯂꯥꯛꯇꯨꯅ ꯃꯪꯊꯣꯡ ꯍꯥꯡꯕꯗ ꯁꯤꯖꯤꯟꯅꯕ ꯐꯠꯇ꯭ꯔꯕ ꯂꯥꯏꯁꯣꯜꯁꯤꯡꯗꯨ ꯃꯆꯤꯜꯗ ꯁꯣꯜꯂꯤ ꯈꯨꯕꯥꯛ ꯑꯍꯨꯝꯂꯛ ꯄ꯭ꯔꯣꯛ ꯄ꯭ꯔꯣꯛ ꯈꯨꯗꯣꯛꯂꯝꯂꯤ ꯍꯥꯏꯔꯒ ꯇꯨꯡ ꯍꯟꯅ ꯌꯦꯡꯂꯝꯗ ꯅꯥꯁꯤꯛ ꯃꯈꯣꯡ ꯑꯗꯨ ꯇꯝꯅ ꯂꯥꯛꯏ ꯃꯇꯝꯗꯨꯗ ꯎꯔꯤ ꯊꯥꯕꯜꯒꯤ ꯃꯨꯁꯤ ꯃꯨꯁꯤꯔꯕ ꯃꯉꯥꯜꯗꯨꯗ ꯀꯦꯇꯨꯀꯤꯕꯨ ꯐꯠꯇ꯭ꯔꯕ ꯊꯋꯥꯏ ꯅꯨꯄꯤ ꯑꯗꯨꯅ ꯈꯧꯔꯤ ꯁꯔꯝ ꯃꯦꯠꯂꯒ ꯋꯥꯡꯅ ꯊꯥꯡꯒꯠꯂꯒ ꯂꯩꯔꯝꯂꯤꯕꯗꯨ ꯇꯣꯃꯥꯜꯅ ꯁꯤꯗꯤ ꯃꯥꯡꯕ ꯇꯥꯔꯦ ꯊꯋꯥꯏ ꯑꯁꯥꯎꯕꯗꯨ ꯑꯃꯨꯛꯇ ꯐꯥꯊꯕꯤꯌꯨ ꯅꯪꯒꯤ ꯑꯄꯥꯝꯕꯗꯨ ꯑꯩꯈꯣꯏ ꯄꯤꯒꯦ ꯀꯔꯤ ꯅꯅꯤꯡ ꯊꯨꯡꯗꯕ ꯂꯩꯔꯕꯒꯤ ꯃꯔꯤꯛ ꯆꯨꯝꯅ ꯍꯥꯏꯕꯤꯌꯨ ꯊꯋꯥꯏ ꯅꯨꯄꯤ ꯑꯗꯨꯅ ꯀꯦꯇꯨꯀꯤꯕꯨ ꯂꯩꯃꯥꯏꯗ ꯈꯪꯊꯥ ꯊꯥꯗꯔꯛꯏ ꯀꯦꯇꯨꯀꯤ ꯂꯣꯛ ꯀꯪꯀꯨ ꯀꯪꯀꯨ ꯈꯨꯔꯤ ꯃꯈꯧꯔꯤ ꯁꯔꯝꯗꯨ ꯄꯥꯏꯔꯒ ꯇꯣꯃꯥꯜ ꯃꯥꯒꯤ ꯅꯨꯄꯤꯒꯤ ꯃꯅꯥꯛꯇ ꯆꯪꯁꯤꯜꯂꯤ ꯍꯥꯏꯔꯒ ꯃꯈꯨꯠ ꯁꯝꯗꯨꯅ ꯍꯨꯒꯠꯄꯤꯔꯤ ꯇꯣꯃꯥꯜꯅ ꯀꯥꯏ ꯁꯣꯛꯀꯦ ꯅꯪꯅ ꯀꯔꯤ ꯑꯍꯦꯟꯕꯃꯨꯛ ꯍꯥꯏꯔꯨꯔꯒꯦ ꯑꯩ ꯂꯥꯛꯂꯝꯗ꯭ꯔꯕꯗꯤ ꯅꯪ ꯈꯨꯗꯣꯡꯊꯤꯕ ꯇꯥꯔꯝꯒꯅꯤꯅ ꯊꯋꯥꯏꯗꯨꯅ ꯃꯇꯩ ꯃꯅꯥꯎ ꯂꯩꯔꯤꯕ ꯑꯀꯣꯏꯕꯗꯨꯗ ꯇꯥꯕꯗ ꯍꯩꯅꯗ꯭ꯔꯕ ꯈꯣꯟꯖꯦꯜ ꯑꯃꯗ ꯅꯣꯛꯇꯨꯅ ꯀꯣꯏ ꯄꯥꯏꯗꯨꯅ ꯂꯩꯔꯤ ꯃꯇꯩ ꯃꯅꯥꯎ ꯑꯗꯨ ꯎꯄꯥꯏ ꯂꯩꯇ ꯃꯊ꯭ꯋꯥꯏ ꯍꯤꯡꯅꯕꯒꯤꯗꯃꯛ ꯈꯨꯗꯛ ꯀꯨꯟ ꯃꯈꯨꯠ ꯂꯣꯟꯅꯗꯨꯅ ꯇꯣꯃꯥꯜꯅ ꯑꯩꯈꯣꯏꯒꯤ ꯊꯋꯥꯏꯁꯤꯕꯨꯗꯤ ꯂꯧꯒꯦ ꯈꯟꯕꯤꯒꯅꯨ ꯅꯪꯒꯤ ꯑꯄꯥꯝꯕꯗꯣ ꯍꯥꯏꯔꯣ ꯊꯋꯥꯏꯗꯨ ꯃꯈꯣꯏꯒꯤ ꯃꯃꯥꯡꯗ ꯂꯦꯞꯇꯨꯅ ꯍꯥꯏꯔꯛꯂꯤ ꯑꯩꯒꯤ ꯑꯄꯥꯝꯕꯗꯤ ꯇꯥꯏꯕꯪ ꯃꯤ ꯑꯣꯏꯕꯒꯤ ꯏꯈꯦꯡ ꯑꯣꯏꯅ ꯅꯨꯡꯇꯤꯒꯤ ꯊꯛꯄ ꯃꯐꯝꯁꯤꯗ ꯑꯩꯕꯨ ꯐꯥꯖꯤꯟꯗꯨꯅ ꯊꯝꯂꯅꯨ ꯑꯩꯕꯨ 이닝 ꯇꯝꯍꯜꯂꯨ ꯃꯁꯤ ꯉꯝꯗ꯭ꯔꯕꯗꯤ ꯅꯈꯣꯏ ꯑꯅꯤꯕꯨꯁꯨ ꯃꯤꯠꯀꯨꯞꯁꯤꯗ ꯑꯔꯣꯏꯕꯗꯨꯃꯛ ꯑꯣꯏꯍꯟꯒꯅꯤ ꯇꯣꯃꯥꯜꯁꯨ ꯈꯟꯊꯕ ꯇꯧꯗ ꯊꯋꯥꯏꯗꯨ ꯊꯥꯗꯣꯛꯄꯗ ꯁꯤꯖꯤꯟꯅꯒꯗꯕ ꯂꯥꯏꯁꯣꯟꯗꯨ ꯁꯣꯟꯗꯨꯅ ꯅꯥꯁꯤꯛ ꯃꯈꯣꯡ ꯑꯗꯨꯗ ꯃꯆꯤꯜꯗꯨ ꯑꯍꯨꯝꯂꯛ ꯐꯨ ꯀꯥꯝꯃꯤ ꯃꯇꯝ ꯑꯗꯨꯗ ꯊꯋꯥꯏꯗꯨ ꯃꯐꯝ ꯑꯗꯨꯗꯒꯤ ꯆꯦꯡꯃꯥꯡ ꯃꯥꯡꯈ꯭ꯔꯦ ꯉꯥꯏꯍꯥꯛꯀꯤ ꯃꯇꯨꯡ ꯇꯣꯃꯥꯜ ꯀꯦꯇꯨꯀꯤ ꯂꯥꯏ ꯁꯥꯟꯅꯐꯝ ꯀꯥꯗꯨꯗ ꯐꯝꯗꯨꯅ ꯉꯁꯥꯏ ꯊꯣꯛꯈꯤꯕ ꯊꯧꯗꯣꯛꯇꯨꯒꯤ ꯃꯔꯝꯗ ꯋꯥꯔꯤ ꯁꯥꯟꯅꯔꯤ ꯇꯣꯃꯥꯜꯅ ꯅꯪꯕꯨ ꯁꯛ ꯊꯛ ꯇꯝꯕ ꯆꯠꯈ꯭ꯔꯒ ꯃꯇꯧ ꯀꯔꯝꯅ ꯅꯉꯣꯟꯗ ꯑꯃꯨꯛ ꯑꯣꯟꯁꯤꯜꯂꯛꯂꯤꯕꯅꯣ ꯀꯦꯇꯨꯀꯤꯅ ꯇꯝꯊꯤꯕ ꯊꯋꯥꯏꯒꯤ ꯍꯧꯅꯁꯥ ꯁꯥꯗ ꯁꯨꯝ ꯆꯥ ꯂꯩꯌꯣ ꯍꯥꯏꯕꯗꯤ ꯌꯥꯕ ꯅꯠꯇꯦ ꯃꯌꯦꯛꯀꯤꯗꯤ ꯍꯞꯇꯥ ꯑꯃꯒꯤ ꯃꯅꯨꯡꯗ ꯇꯥꯏꯕꯪ ꯃꯤ ꯑꯃꯃꯝꯗꯤ ꯑꯗꯨꯝꯃꯛ ꯃꯆꯤꯟꯖꯥꯛ ꯃꯊꯥ ꯑꯣꯏꯅ ꯇꯝꯒꯗꯕꯅꯤ ꯇꯣꯃꯥꯜꯅ ꯍꯣꯏ ꯑꯗꯨꯕꯨꯗꯤ ꯆꯨꯝꯃꯤ ꯃꯥꯅ ꯁꯥꯎꯔꯤꯗꯨꯁꯨ ꯍꯧꯖꯤꯛꯇꯤ ꯊꯋꯥꯏꯗꯨ ꯊꯥꯗꯣꯛꯈ꯭ꯔꯕꯅꯤꯅ ꯈꯨꯜꯁꯤ ꯑꯍꯣꯡꯕ ꯈꯔꯗꯤ ꯂꯥꯛꯂꯅꯤ ꯀꯦꯇꯨꯀꯤꯅ ꯊꯋꯥꯏꯗꯨꯅ ꯇꯧꯕ ꯉꯝꯗꯕ ꯀꯔꯤꯁꯨ ꯂꯩꯇꯦ ꯃꯥꯒꯤ ꯑꯄꯥꯝꯕ ꯈꯪꯅꯅꯦ ꯑꯩꯈꯣꯏꯅ ꯇꯧꯔꯕꯗꯤ ꯑꯩꯈꯣꯏꯅ ꯍꯥꯏꯔꯤꯈꯩꯁꯨ ꯌꯥꯒꯗꯕ ꯌꯥꯔꯣꯏꯗꯕ ꯂꯩꯔꯣꯏ ꯃꯁꯤ ꯏꯕꯥꯅꯤꯒꯤ ꯑꯁꯣꯏꯕꯅꯤ ꯈꯜꯂꯤ ꯇꯣꯃꯥꯜꯅ ꯐꯔꯦꯁꯦ ꯑꯗꯨꯗ ꯈꯟꯖꯤꯜꯂꯒ ꯁꯨꯝ ꯂꯩꯔꯒꯨꯝꯁꯤ ꯃꯤ ꯁꯤꯒꯦꯔꯥ ꯈꯨꯜꯁꯤ ꯑꯣꯠꯄ ꯅꯩꯕ ꯇꯧꯒꯦꯔꯥ ꯃꯗꯨ ꯑꯩꯈꯣꯏꯅ ꯎꯐꯝ ꯊꯣꯛꯇ꯭ꯔꯦ ꯑꯩꯈꯣꯏ ꯁꯣꯛꯇ꯭ꯔꯒ ꯂꯣꯏꯔꯦ ꯃꯤꯒꯤ ꯋꯥꯔꯥ ꯑꯩꯈꯣꯏ ꯈꯪꯗꯦ ꯀꯦꯇꯨꯀꯤꯅ ꯃꯪꯊꯣꯡ ꯍꯥꯡꯂꯝꯂꯕ ꯅꯠꯇ꯭ꯔꯣ ꯍꯌꯦꯡꯗꯒꯤ ꯊꯕꯛ ꯍꯧꯅꯕ ꯇꯧꯁꯤ ꯃꯃꯥ ꯃꯆꯥꯁꯤꯗ ꯍꯥꯠꯄ ꯉꯝꯂꯕꯗꯤꯅꯦ ꯑꯩꯈꯣꯏꯒꯤ ꯅꯤꯡꯕ ꯊꯨꯡꯂꯕꯅꯤ ꯇꯣꯃꯥꯜꯅ ꯃꯪꯒꯤ ꯂꯥꯏ ꯀꯧꯊꯣꯛꯇꯨꯅ ꯇꯝꯊꯤꯅ ꯑꯣꯠ ꯅꯩꯔꯛꯂꯕꯗ ꯀꯌꯥꯝ ꯀꯨꯏꯅ ꯃꯃꯥ ꯃꯆꯥ ꯑꯁꯤꯅ ꯃꯅꯝ ꯀꯜꯂꯒ ꯂꯩꯕ ꯉꯝꯗꯧꯔꯤꯕꯅꯣ ꯋꯥꯏꯁꯦ ꯍꯥꯏꯔꯒ ꯃꯇꯩ ꯃꯅꯥꯎ ꯑꯅꯤꯗꯣ ꯍꯔꯥꯎꯅ ꯅꯣꯛꯂꯤ ꯑꯁꯣꯝꯗꯅ ꯅꯣꯡꯉꯥꯜꯂꯝꯗꯥꯏ ꯃꯇꯝꯗꯨꯗ ꯀꯦꯊꯕꯤꯒꯤ ꯀꯣꯝꯂꯦꯟ ꯃꯪꯂꯥꯟ ꯆꯥꯗꯅꯤ ꯃꯨꯁꯤꯟ ꯃꯨꯕ ꯃꯁꯝ ꯏꯁꯥꯡ ꯁꯥꯡꯈꯩ ꯃꯌꯥ ꯁꯤꯡꯖꯪꯃꯨꯛ ꯆꯥꯎꯅ ꯄꯥꯟꯕꯤ ꯅꯨꯄꯤꯗꯨꯅ ꯀꯦꯊꯕꯤꯅ ꯇꯨꯝꯗꯨꯅ ꯂꯩꯔꯤꯕꯗꯨ ꯇꯝꯅ ꯆꯣꯡꯁꯤꯜꯂꯛꯇꯨꯅ ꯃꯈꯧꯔꯤ ꯁꯔꯝꯗꯨꯗ ꯃꯌꯥ ꯑꯆꯧꯕꯗꯨꯅ ꯆꯤꯛꯂꯤ ꯀꯦꯊꯕꯤ ꯅꯨꯄꯤꯗꯨꯕꯨ ꯏꯟꯊꯣꯛꯅꯕ ꯀꯟꯅ ꯍꯣꯠꯅꯩ ꯉꯥꯏꯍꯥꯛ ꯑꯗꯨꯝꯅ ꯃꯨꯛꯅꯔꯕ ꯃꯇꯨꯡ ꯅꯣꯡꯉꯥꯜꯂꯝꯗꯥꯏꯒꯤ ꯌꯦꯟꯈꯣꯡ ꯑꯍꯥꯟꯕ ꯈꯣꯡꯂꯛꯄ ꯇꯥꯕ ꯃꯇꯝꯗꯨꯗ ꯃꯪꯐꯥꯎꯅꯔꯛꯇꯨꯅ ꯀꯦꯊꯕꯤ ꯃꯃꯤꯠ ꯁꯤꯡꯂꯛꯇꯨꯅ ꯐꯃꯨꯡ ꯃꯌꯥꯏꯗꯨꯗ ꯍꯧꯒꯠꯂꯛꯂꯤ ꯍꯥꯏꯔꯒ ꯐꯝꯗꯨꯅ ꯂꯩꯔꯤ ꯀꯦꯊꯕꯤꯅ ꯁꯥꯕꯜ ꯈꯨꯜꯁꯦ ꯁꯣꯏꯗ꯭ꯔꯦ ꯑꯋꯥꯐꯝꯗ ꯇꯥꯔꯅꯤ ꯑꯣꯟꯊꯣꯛꯅꯁꯨ ꯐꯠꯇꯦꯗꯀꯣ ꯑꯗꯨꯕꯨ ꯌꯦꯡꯅꯕ ꯇꯥꯕꯅꯤ ꯅꯪ ꯁꯤꯕ ꯆꯪꯕ ꯑꯩ ꯈꯪꯗꯦ ꯎꯐꯝꯁꯨ ꯊꯣꯛꯇꯦ ꯈꯨꯜꯗꯨꯒꯤ ꯃꯔꯥꯜ ꯂꯩꯇ꯭ꯔꯕ ꯃꯤꯌꯥꯝꯁꯤꯡꯗꯨꯒꯤ ꯃꯄꯨꯟꯁꯤꯗꯤ ꯊꯋꯥꯏ ꯊꯥꯔꯕꯁꯨ ꯑꯩꯅ ꯀꯟꯒꯅꯤ ꯀꯦꯊꯕꯤ ꯀꯅꯥꯅꯣ ꯍꯥꯏꯕꯁꯦ ꯈꯪꯍꯟꯕ ꯇꯥꯔꯦꯗꯅ ꯑꯍꯜ ꯃꯇꯝ ꯑꯣꯏꯖꯔꯕꯁꯨ ꯏꯍꯩ ꯏꯁꯤꯡꯗꯤ ꯅꯪꯅ ꯑꯩꯉꯣꯟꯗꯒꯤ ꯍꯦꯟꯗꯣꯏ ꯂꯩꯇꯦ ꯑꯩꯒꯤ ꯏꯆꯤꯟꯁꯤꯗ ꯅꯃꯤꯡ ꯐꯥꯎ ꯄꯟꯅꯤꯡꯗꯦꯅꯦ ꯇꯨꯀꯠꯆꯩꯅꯦ ꯅꯣꯡꯅ ꯃꯄꯨꯡ ꯐꯥꯅ ꯉꯥꯜꯂꯛꯂꯕꯗ ꯍꯦꯟꯊꯣꯏ ꯏꯃꯨꯡꯒꯤ ꯊꯕꯛ
inkhang thu na loi silam le hairaga kai thel da chattuna fion bida magi saba loiraba fido yon thoklam le hairaga sengwa noren sangna pi khara su leiri hairaga mayum tamna lakpa lambi duda thembiga lenbiga mamit khatna duna makhoi gi manak yoksilak lebe hentoida soiba saraga henthoi gi masara thengselai henthoi su khongpham sahodra duna nunglak aduda tu senbadagi purak liba sieng du laimai da haidok lembina haima henthoi nang sieng siloina haido ma le nya ai khoi nang ta sieng na lakpu haudre nang chaunu ko thenbina namitu bukai di yenga ga chatke asukpa khraba leirak sibu mi laiga uda khai thomjilai sibo haujikti pharamani nya kai sara adom na ngang na ringe sauba cycle thoduna lakpada thengnai saubana kaido bu yaurage henthoi thenbina sauba udra namang da sahen bi amatu salisa leirak asukpa chawkhraba sida sarpham leita dawnai khoida thengjelakpadagi magi seksi loina haidokre ai khoina lamna taradro sibo saubana haidoi ba sengsha khungat pibadi kai kai atopa amata sunate lembi nangsu yauridana thembina ai khoidi kai gi seng khungat toiba ai khoyo magi mapana thamamba minai ro wahai do khairakpada na saidigi wa machel ama fawba khumdana tumina tariba seng adu khungat tuna lairamba henthoi sauna hagolaktuna thenbi ge mamai re khupakna thakiba khangaudi henthoi na wagi wachum na ngang noina soiba oigera aina lanba bu oirasu ai ka shu haide aduga ai ipa palaga wa makhatana matungda hai aba nangi aphaba oir chalo nasaktu yeningde noigi namana pa dauna ne laitin sanaduna migi mang takna ba tawdo ai gi ima ipa di tawdi khango thenbi henthoi da mamit khana yenglam laga lembi na singduna puraga chatki saubana henthoi yarisi sengdo nunglo yauromani khulurana henthoi sauba da mapira cheni yengam laga mayum tamna senkai sauba su mayum tamna cycle thoduna chatki ashomduna thenbi henthoi na hairak liba wa pumba mama mapada tamduna mai hokai shauri ketoki mai thong mamon noktuna lembi gi mamang da afaba saraga ketoki na icha sidi adugi bu sauba hongna bro haining haije sanu atopa sunate ya yum thang naribani matung da dinya migi laikhidraba allamal pallaga wa hairunuko chango nata le miga tawraga ne sak thongdok luro nga phak ayai ba leibado hauna thongo ai khoi punna chamina gadabani lembi su yauna adom na thembi ga lembi ga punna imung de hek sangkhibaga ketoki makhut masa prop thekna ketoki na mi usitaba saradana lukhabi mama macha sina hingdura leiri makhaidina khoidau ti bahaido oirani tomalna to oyarisha adu waga lairi ai khoina laitin sanai haibadi mana kamaina khangi sana ketokina oining ba ma oisanu khangera khangoira madudo maru oide ai khoina laitin sanare adu kaidore haibano mawam te laudi ai shomdane henthoi sakhumda da mapi tana kapli mapukning da sukhalli ngarang mitangsu seng sara phadana thongba ima su sang mabuk thankidi haujik ayuki seng sara ama phauba hangpam leiba sunata sumna kaptuna lairingai sauba henthoi bu kauruba tauda khawa mada seng khara yamna puduna changai kaptuna lairamba henthoi mamai non khalakpada sauba nokfe tauna lepaga lairamba du ubada henthoi khangpre khangi henthoi na nang phung haura bro kaura sangakpa yadro saubana thawai tana kapududane ayet pa penindram ado sing khara purakpani lokselo henthoi na sauba ai loroida nang pujako kaigi puraino noi mana khangkhraga ai bu fana haina khiro saubana ai khoi mabu yam phatabi dawnaga khal adumaina haijanu ko ima khangadi nang saujani henthoi na adu yarisi nang salo seng su pujakro saubana henthoi ai khoi si pikling idigi hauna dinner ko marup nang na mitok oina khanbadi khandano ai gi su awaba tarak oi haingai leiti himinarabadina arai leita tathok ta sin tawduna nungsina na hingminasi nang na seng silawdradina
ꯑꯩꯁꯨ ꯅꯪꯒ ꯄꯨꯟꯁꯤꯒꯤ ꯃꯔꯨꯞ ꯑꯣꯏꯕꯒꯤ ꯃꯔꯤꯗꯣ ꯇꯠꯅꯔꯦ ꯍꯥꯏꯗꯅ ꯈꯜꯂꯒꯦ ꯍꯦꯟꯊꯣꯏꯅ ꯆꯥꯎꯕ ꯑꯗꯨꯃꯥꯏꯅ ꯍꯥꯏꯅꯨ ꯑꯩꯅ ꯋꯥꯕꯗ ꯃꯤ ꯁꯦꯟꯅꯕꯗꯣ ꯄꯥꯝꯗꯕꯒꯤ ꯍꯥꯏꯕꯅꯤ ꯍꯣꯏ ꯅꯪꯅ ꯑꯩꯒꯤ ꯃꯇꯦꯡ ꯄꯥꯡꯕꯗꯨꯗꯤ ꯑꯩꯁꯨ ꯌꯥꯏ ꯑꯗꯨꯕꯨ ꯆꯦꯡ ꯆꯥꯛꯀ ꯄꯤꯔꯛꯄꯁꯤꯗꯤ ꯑꯩꯁꯨ ꯏꯀꯥꯏ ꯃꯤꯅ ꯈꯪꯈ꯭ꯔꯗꯤ ꯁꯥꯎꯕꯅ ꯅꯣꯏꯗ ꯑꯩ ꯆꯦꯡ ꯊꯤꯜꯂꯨꯅꯤ ꯀꯥꯏꯅ ꯈꯨꯜ ꯃꯤꯌꯥꯝ ꯇꯥꯅꯕ ꯀꯣꯏꯔꯥꯎ ꯂꯥꯎꯔꯒ ꯂꯥꯛꯄꯁꯨ ꯅꯠꯇꯦ ꯃꯤꯒꯤ ꯈꯟꯕꯤꯌꯨ ꯍꯥꯏꯗꯤ ꯈꯪꯕꯁꯨ ꯂꯩꯇꯦ ꯑꯗꯣ ꯑꯩ ꯆꯠꯂꯒꯦ ꯑꯩꯈꯣꯏ ꯏꯃꯥ ꯄꯥꯕꯗꯣ ꯍꯣꯔꯦꯟ ꯏꯅꯦꯒꯤ ꯑꯅꯥꯕ ꯍꯪꯕ ꯂꯥꯛꯀꯅꯤ ꯍꯥꯏꯌꯨꯕꯅꯤ ꯑꯩ ꯑꯃꯨꯛ ꯆꯠꯂꯦꯀꯣ ꯍꯦꯟꯊꯣꯏ ꯆꯐꯨ ꯃꯍꯤ ꯊꯥꯡꯒꯠꯂꯝꯂꯒ ꯃꯃꯥꯒꯤ ꯀꯥꯗ ꯆꯪꯉꯛꯏ ꯃꯃꯥ ꯂꯩꯕ ꯎꯗꯕꯗꯨꯗ ꯀꯣꯏꯀꯧ ꯀꯧꯗꯨꯅ ꯃꯄꯥꯟꯂꯣꯝꯗ ꯊꯣꯛꯂꯛꯏ ꯌꯦꯅꯥꯈꯥꯔꯣꯝꯗꯒꯤ ꯃꯦꯝꯃꯅ ꯏꯕꯦꯝꯃ ꯏꯃꯥ ꯁꯤꯗ ꯂꯩꯅꯦ ꯍꯦꯟꯊꯣꯏꯅ ꯏꯃꯥ ꯑꯩꯗꯤ ꯅꯪ ꯇꯨꯝꯕ ꯍꯧꯒꯠꯍꯧꯗꯕꯗꯨꯗ ꯇꯨꯝꯖꯈꯤꯁꯅꯨ ꯍꯥꯏꯗꯅ ꯂꯩꯕꯅꯤ ꯑꯗꯨꯒ ꯏꯃꯥꯗꯤ ꯁꯤꯗ ꯀꯩꯗꯧꯔꯤꯕ ꯃꯦꯝꯃꯅ ꯅꯪꯅ ꯈꯨꯜꯂꯛꯂꯒ ꯊꯝꯕ ꯁꯟꯊꯤ ꯃꯌꯥꯝꯁꯦ ꯏꯃꯥꯅ ꯁꯟꯊꯤ ꯏꯁꯩ ꯁꯥꯔꯒ ꯅꯨꯡꯁꯥꯗ ꯐꯧꯔꯝꯃꯤꯅꯤꯅꯦ ꯍꯦꯟꯊꯣꯏꯅ ꯏꯃꯥ ꯅꯁꯥꯗꯣ ꯐꯔꯛꯇ ꯉꯥꯏꯔꯤ ꯑꯩꯅ ꯁꯨꯝ ꯇꯧꯔꯁꯨ ꯌꯥꯕ ꯊꯕꯛꯁꯤꯗ ꯀꯩꯒꯤ ꯇꯧꯔꯤꯅꯣ ꯏꯃꯥ ꯋꯥꯅꯕꯅꯤ ꯃꯦꯝꯃꯅ ꯏꯃꯥꯁꯨ ꯄꯣꯊꯥꯔꯒ ꯁꯨꯝ ꯂꯩꯕꯗꯣ ꯋꯥꯏꯅꯦ ꯏꯁꯥꯁꯤ ꯈꯔ ꯅꯨꯡꯉꯥꯏꯔꯦ ꯍꯧꯖꯤꯛꯇꯤ ꯆꯠꯄꯁꯨ ꯉꯝꯂꯦꯗꯅ ꯅꯪꯁꯨ ꯆꯥꯛ ꯂꯣꯏꯁꯤꯟꯅꯕ ꯇꯧꯔꯨꯔꯣꯆꯣ ꯏꯃꯥꯁꯨ ꯏꯔꯨꯖꯔꯒ ꯆꯪꯉꯛꯂꯒꯦ ꯁꯨꯝꯅ ꯃꯇꯝꯗꯤ ꯍꯧꯈꯤꯕꯅ ꯅꯨꯃꯤꯗꯥꯡ ꯋꯥꯏꯔꯝ ꯃꯇꯝ ꯌꯧꯁꯤꯜꯂꯛꯄꯗ ꯀꯦꯇꯨꯒꯤ ꯃꯅꯥꯛꯇ ꯆꯪꯂꯛꯇꯨꯅ ꯊꯦꯟꯕꯤꯅ ꯏꯃꯥ ꯑꯩꯅ ꯍꯥꯏꯕꯗꯨ ꯀꯃꯥꯏꯅ ꯇꯧꯁꯤ ꯍꯥꯏꯅꯣ ꯍꯧꯖꯤꯛꯇꯤ ꯇꯥꯆꯧꯒꯤ ꯊꯧꯔꯝꯁꯨ ꯂꯣꯏꯈ꯭ꯔꯦ ꯀꯦꯇꯨꯀꯤꯅ ꯁꯦ ꯂꯧꯁꯤꯜꯂꯨ ꯑꯩꯅ ꯄꯣꯠꯁꯦꯝ ꯇꯧꯔꯕ ꯂꯩꯁꯦ ꯍꯦꯟꯕꯗ ꯎꯅꯁꯤ ꯀꯧꯔꯒꯅꯦ ꯇꯟꯖꯥ ꯌꯦꯡꯂꯒ ꯊꯣꯝꯃꯨ ꯃꯇꯨꯡꯂꯣꯝꯗꯒꯤ ꯃꯗꯨꯗꯒꯤ ꯅꯪꯉꯣꯟꯗ ꯀꯣꯏꯇꯥꯟ ꯇꯥꯟꯅꯖꯔꯛꯑꯗꯕꯅꯤ ꯊꯦꯟꯕꯤꯅ ꯅꯨꯡꯉꯥꯏꯔꯦꯗ ꯏꯃꯥ ꯅꯪꯁꯤ ꯀꯌꯥꯗ ꯐꯔꯤꯅꯣ ꯁꯤ ꯑꯣꯏꯔꯗꯤ ꯋꯥꯈꯜꯀꯥꯁꯤ ꯅꯨꯡꯉꯥꯏꯔꯦ ꯑꯩ ꯆꯥꯛ ꯊꯣꯡꯂꯨꯈꯤꯒꯦ ꯊꯦꯟꯕꯤ ꯍꯔꯥꯎ ꯍꯔꯥꯎ ꯅꯣꯛ ꯅꯣꯛꯇꯨꯅ ꯀꯥꯗꯨꯗꯒꯤ ꯊꯣꯛꯈꯤ ꯊꯣꯡꯖꯤꯜ ꯃꯔꯨꯝꯗꯨꯗ ꯇꯣꯃꯥ ꯂꯦꯞꯇꯨꯅ ꯂꯩꯔꯝꯕꯗꯒꯤ ꯀꯦꯇꯨꯀꯤꯒꯤ ꯃꯅꯥꯛꯇ ꯐꯝꯗꯨꯅ ꯇꯣꯃꯥꯜꯅ ꯀꯦꯇꯨꯀꯤ ꯅꯪꯅ ꯇꯧꯔꯤꯁꯤꯕꯨ ꯀꯩꯅꯣ ꯑꯩꯈꯣꯏꯅ ꯂꯥꯏ ꯇꯤꯟ ꯁꯥꯟꯅꯕꯅ ꯃꯈꯜ ꯑꯃꯅꯤ ꯅꯨꯄꯥ ꯐꯥꯕꯒꯤ ꯊꯧ ꯑꯃꯨꯛ ꯐꯩꯖꯤꯜꯂꯨꯔꯤꯕꯁꯤꯅ ꯀꯔꯤꯒꯤꯅꯣ ꯀꯦꯇꯨꯀꯤꯅ ꯃꯥꯅ ꯑꯄꯥꯝꯕ ꯅꯤꯄꯥꯗ ꯂꯩꯖꯁꯅꯨ ꯀꯩꯅꯣ ꯏꯆꯥꯒꯤ ꯑꯅꯤꯡꯕ ꯊꯨꯡꯖꯅꯕ ꯇꯧꯕꯁꯤꯕꯨ ꯀꯩ ꯀꯥꯏꯔꯒꯦ ꯇꯣꯃꯥꯜꯅ ꯑꯐꯕ ꯊꯕꯛ ꯅꯠꯇꯦꯅꯦ ꯃꯃꯥ ꯄꯣꯠꯁꯦꯝ ꯇꯧꯔꯒ ꯐꯥꯕ ꯂꯧꯕ ꯅꯨꯄꯥ ꯅꯨꯄꯤ ꯑꯗꯨꯕꯨ ꯀꯌꯥꯝ ꯀꯨꯏꯅ ꯅꯨꯡꯁꯤꯅꯕ ꯌꯥꯗꯣꯏꯅꯣ ꯃꯍꯤ ꯃꯌꯥꯏ ꯆꯝꯂꯛꯄ ꯃꯇꯝꯗ ꯀꯔꯤ ꯑꯣꯏꯔꯛꯀꯅꯤ ꯅꯪꯁꯨ ꯈꯪꯉꯤꯕ ꯅꯠꯇ꯭ꯔꯣ ꯀꯦꯇꯨꯀꯤꯅ ꯑꯁꯤ ꯌꯥꯔꯦꯁꯦ ꯍꯥꯟꯅ ꯐꯥꯗ ꯐꯥꯈꯤꯁꯅꯨ ꯃꯍꯤ ꯃꯌꯥꯏꯗꯣ ꯁꯨꯃꯛꯇꯅꯕ ꯑꯃꯨꯛ ꯇꯧꯔ ꯂꯣꯏꯔꯦ ꯁꯤꯕꯨ ꯋꯥ ꯑꯣꯏꯅ ꯇꯧꯔꯗꯅ ꯀꯥꯟꯅꯗꯦ ꯍꯣꯔꯦꯜ ꯃꯪꯒꯤ ꯂꯥꯏꯗꯣ ꯀꯧꯔꯒꯅꯦ ꯁꯥꯟꯅꯕꯗ ꯆꯪꯒꯗꯕ ꯄꯣꯠꯂꯝꯁꯤꯡꯗꯣ ꯂꯥꯡꯅꯕ ꯇꯧꯔꯨꯁꯤ ꯅꯆꯥꯅꯨꯄꯤꯁꯤꯅ ꯆꯥꯛ ꯊꯣꯡꯂꯤꯉꯩꯗ ꯑꯁꯣꯝꯗꯅ ꯐꯨꯡꯒꯥꯗ ꯃꯩ ꯍꯧꯒꯠꯇꯨꯅ ꯀꯧꯅꯥ ꯐꯛ ꯑꯃꯒꯤ ꯃꯊꯛꯇ ꯐꯝꯗꯨꯅ ꯄꯨꯗꯣꯜꯒꯤ ꯃꯩꯉꯥꯜ ꯑꯗꯨꯒꯤ ꯃꯅꯥꯛꯇ ꯑꯃꯪ ꯌꯥꯏꯊꯣꯡ ꯍꯩꯔꯤꯕ ꯂꯥꯏꯔꯤꯛꯇꯣ ꯄꯥꯗꯨꯅ ꯂꯩꯔꯤ ꯉꯁꯥꯏ ꯑꯌꯨꯛ ꯑꯉꯟꯕꯗꯒꯤ ꯍꯧꯅ ꯂꯥꯏꯁꯣꯟ ꯇꯤꯟꯁꯣꯟ ꯌꯥꯎꯅ ꯀꯨꯞꯊꯅ ꯃꯆꯥꯛ ꯅꯥꯏꯅ ꯏꯔꯤꯕ ꯃꯩꯇꯩ ꯃꯌꯦꯛꯅ ꯏꯔꯝꯂꯤꯕ ꯂꯥꯏꯔꯤꯛꯇꯨꯕꯨ ꯄꯥꯔꯤ ꯊꯋꯥꯏ ꯌꯥꯎꯅ ꯋꯥꯈꯜ ꯁꯣꯏꯊꯣꯛꯂꯨꯕ ꯇꯧꯗ ꯂꯦꯞꯇꯅ ꯂꯥꯏꯔꯤꯛꯇꯣ ꯄꯥꯔꯛꯄꯅ ꯂꯥꯏꯔꯤꯛꯀꯤ ꯑꯔꯣꯏꯕ ꯁꯔꯨꯛꯇꯣ ꯄꯥꯕ ꯂꯣꯏꯁꯤꯜꯂꯛꯄꯗꯗꯤ ꯑꯜꯒꯤ ꯃꯇꯝꯒ ꯑꯣꯏꯕꯅ ꯀꯦꯊꯕꯤ ꯃꯁꯥꯗꯣ ꯆꯣꯛꯊꯕ ꯈꯖꯤꯛꯇꯤ ꯐꯥꯎꯔꯛꯏ ꯂꯥꯏꯔꯤꯛꯇꯣ ꯃꯈꯨꯝ ꯈꯨꯝꯖꯤꯜꯂꯝꯂꯦ ꯍꯥꯏꯔꯒ ꯂꯥꯏꯔꯤꯛ ꯊꯝꯐꯝ ꯂꯩꯔꯤꯕꯗꯨꯗ ꯆꯦꯛꯁꯤꯟꯅ ꯐꯤ ꯑꯃꯅ ꯌꯣꯝꯁꯤꯟꯗꯨꯅ ꯊꯝꯂꯝꯂꯒ ꯐꯨꯡꯒꯥ ꯅꯥꯛꯇꯨꯗ ꯑꯃꯨꯛ ꯐꯝꯃꯤ ꯋꯥꯈꯜꯗꯗꯤ ꯁꯥꯎꯅꯤꯡꯕ ꯋꯥꯔꯧꯕꯅ ꯄꯤꯛ ꯊꯜꯂꯤ ꯐꯝꯂꯝꯕꯗꯒꯤ ꯈꯣꯡꯒ꯭ꯔꯥꯏ ꯆꯟꯗꯨꯅ ꯃꯃꯤꯠ ꯎꯏꯁꯟꯈ꯭ꯔꯤ ꯂꯥꯏꯃꯤꯠ ꯊꯥꯟꯗꯨꯅ ꯀꯨꯞꯊꯅ ꯀꯔꯤ ꯊꯧꯗꯣꯛ ꯊꯣꯛꯂꯛꯄ ꯌꯥꯏ ꯌꯦꯡꯂꯤ ꯑꯁꯨꯝ ꯀꯨꯞꯊꯅ ꯌꯦꯡꯂꯛꯄꯗ ꯈꯪꯕ ꯉꯝꯂꯤ ꯀꯦꯇꯨꯀꯤ ꯇꯣꯃꯥꯜ ꯃꯈꯣꯏ ꯑꯅꯤꯅ ꯐꯠꯇ꯭ꯔꯕ ꯇꯤꯟꯃꯨ ꯂꯩꯃꯨ ꯁꯥꯟꯅꯕ ꯁꯦꯝ ꯁꯥꯔꯤꯕꯗꯨ ꯃꯗꯨꯒꯤ ꯃꯇꯨꯡ ꯐꯠꯇ꯭ꯔꯕ ꯇꯝꯊꯤꯔꯕ ꯊꯋꯥꯏ ꯅꯨꯄꯤꯗꯨꯅ ꯃꯅꯤꯡ ꯃꯈꯥ ꯇꯝꯅ ꯈꯨꯜꯗꯨꯗ ꯑꯁꯦꯡꯕ ꯇꯟꯖꯥ ꯌꯦꯡꯗꯨꯅ ꯃꯤꯑꯣꯏꯁꯤꯡꯗꯨꯒꯤ ꯊꯋꯥꯏ ꯂꯧꯒꯗꯕꯒꯤ ꯉꯥꯏꯔꯒ ꯂꯩꯔꯤꯕꯗꯨ ꯈꯪꯕ ꯉꯝꯂꯕꯗ ꯎꯏꯁꯜꯂꯝꯕ ꯃꯃꯤꯠ ꯑꯗꯨ ꯇꯞꯅ ꯄꯥꯡꯊꯣꯔꯛꯇꯨꯅ ꯐꯝꯂꯝꯕꯗꯒꯤ ꯐꯨꯛ ꯍꯧꯒꯠꯂꯛꯇꯨꯅ ꯃꯥꯒꯤ ꯂꯥꯏ ꯈꯣꯏꯔꯝꯐꯝ ꯂꯩꯔꯤꯕ ꯁꯪꯗꯨꯗ ꯆꯪꯂꯦ ꯍꯥꯏꯔꯒ ꯃꯩ ꯍꯧꯒꯠꯇꯨꯅ ꯂꯥꯏ ꯈꯣꯏꯔꯝꯕ ꯍꯧꯔꯛꯏ ꯃꯆꯤꯜ ꯃꯌꯥꯗ ꯈꯨꯇꯨꯝ ꯇꯥꯁꯤꯟꯗꯨꯅ ꯂꯥꯏꯁꯣꯜ ꯁꯣꯟꯗꯨꯅ ꯃꯩꯗꯨꯗ ꯂꯪꯁꯤꯜꯂꯤ ꯑꯗꯨꯝꯅ ꯂꯪꯁꯤꯟꯕ ꯈꯨꯗꯤꯡꯒꯤ ꯃꯩꯗꯣ ꯕ꯭ꯔꯪ ꯕ꯭ꯔꯪ ꯍꯧꯅ ꯋꯥꯡꯅ ꯆꯥꯛꯂꯤ
Mitkub kharagi matungda mainungdudagi nipa amagi sabanda masaduna asaka maidugi saktam longna thorakli. Kethabina Mairaba nang yakairakledana matam kuire aina nangbu satuptuna lehankiba ngasidi aigi iteng panglero. Mairabana Nangi thaudang pumba mayok yajagi kari sentha pangu haibanu takpiu. Kethabina sabal kunda chattuna nea thoglakadaba phattaba thaudok pumba nangna kallucho patraba matik miyai lairaba thawai singtuna taibang miyoibagi thawai laugadoigi ngaiduna lairiba sida nangna miyoibagi thawai dubu kanbiuko. Mairabana phagani waisi hairamlaga Mairaba sengmang mangkri. Kethabina Natay na naw patabat chapyak manayda nungaini noy animak sipam napam kangdana siba haibado soydana oirani itsa magi hangtakta norokta tay haibado aingonda thuklare. Sumna sak tuklaba matungda sauba na mayum sanglam laga ibo saw miyam ton makoy ani me magi mayum tamna lakli. Intam tama tamgo oibana kullayrakto mi amata mapal thoknadi laptak na hui kaya na kappa kongbugi makolsu tari. Ibo sawna pungsu pang tieng manatrinya layrak si isik ida miyam tona ngalingay da satkadabadusu tabak si sinmandana ngayak paulay thokpa sangdi. Ibo sawna adubu tiengagera ngangera chapidabadi yadine tada itodu layringay dadina aikoigi layta layrada mateng onthok mayamna tawbirakpani. Asumna wari sana lakpada tunglomda kanaguma miyoi khara lakpagi khongthang makhol tarakpaduda ibo saw mem ton tung onthoktuna yengi adubu kanasu laibadi udi. Makha dana wari sana lakpada enthoi hoigi yum yauraduna mangolda kakatpuna thong thinduna kawi. Enthoi su taraduna thong hangdorakli. Lagliba ibo saw mem ton makoy ani yengna entoina inea kura la iro sango sumna mayai kada thariba fidaduda kauksinduna phamalli. Memana udaba koireda ibo saw mem ton nakoy ani dia ai khoide hek lagliba haibabu sauba mangaire. Ibo sawna itaima mamang lobukto phachena khoido e hairagane ensang na piwoina thajili miron ga laitabagane nanaw no pia siga aiga paraga kan honai aduna nge hakte laithokpa sangde tawrisi. Memana yam phai adusu matam gi oiba ensang na pi thajinduna ne matam manghanri dusu. Mem ton isa haksang mo khara kangkhatlabro. Memana haksang di paragumbonida kaisu thoidokpa nungai tabadi laitre. Haksang sidi khara di sonjalli matam khara leng lakpa yadana lairubagi. Ibo sawna ise naba yade ko khara thuna kangkhatpa oiro yamdi sel khara sina ise gi saningba ama lairaga sabiyu ko ise. Memana ibo saw kaigi seno ise lauroi nang pasinjaw. Mem tona ise na se laudradi ai khoi yamna nungairaroi atopa nate imung manung makni khanbiyo pasinbiyo ise. Asumna wari watai ngehak sanaramlaga ibo saw hoi sumayumda hankri. Lambida sumasum lakpada makhoina purakliba larten dusu thaw loi khibugum khamut mutki. Mem tona kaino larten sibu thawdi yauri maramisa sadana mutkri sibo. Ibo sawna yum yogadabasu wali phare karidi upailai tapna amam maraksida satpa tabani. Sumna wari saduna laka matamduda tunglomdagi sawbana ima baba ngaiko satminasi. Memton ibo saw thanglamliba khongthangdu chaplepi. Ibo sawna ibungo nangdi matau karam na ikhoy gitung inarakliba. Sawbana pabaga imaga langmandabaduda henthoi hoida sangubani thokiba kuidri haire. Memtona onthokpa anghang nida
ꯌꯨꯝꯗ ꯁꯨꯝ ꯂꯩꯔꯝꯃꯁꯨ ꯌꯥꯕꯗꯨꯗ ꯐꯔꯦ ꯐꯔꯦ ꯆꯠꯂꯁꯤ ꯂꯥꯛꯑꯣ ꯁꯨꯝꯅ ꯋꯥꯔꯤ ꯁꯥꯟꯅꯗꯨꯅ ꯃꯈꯣꯏ ꯄꯨꯟꯅ ꯂꯥꯛꯃꯤꯟꯅꯩ ꯃꯈꯣꯏ ꯈꯨꯜꯒꯤ ꯂꯝꯍꯥꯡꯑꯣꯏ ꯀꯩꯑꯣꯏ ꯇꯧꯕ ꯃꯐꯝꯗꯨ ꯌꯧꯔꯛꯄꯗ ꯆꯥꯎꯕ ꯃꯃꯥ ꯃꯄꯥꯒꯤ ꯃꯃꯥꯡ ꯊꯥꯅ ꯍꯣꯏ ꯃꯥꯏ ꯍꯩꯔꯝꯗꯅ ꯆꯠꯈꯤꯕꯗꯨꯗ ꯏꯕꯣꯆꯧ ꯊꯥꯕꯜꯒꯤ ꯃꯨꯁꯤ ꯃꯨꯁꯤꯔꯕ ꯃꯉꯥꯜꯗꯨꯗ ꯍꯥꯊꯨ ꯍꯥꯊꯨ ꯃꯈꯣꯏꯒꯤ ꯃꯃꯥꯡ ꯊꯥꯅ ꯆꯠꯈꯤꯕ ꯃꯆꯥꯅꯤꯄꯥꯕꯨ ꯀꯧꯗꯨꯅ ꯃꯇꯨꯡ ꯏꯟꯅꯔꯛꯂꯤ ꯆꯥꯎꯕꯒꯤ ꯃꯇꯨꯡ ꯁꯨꯝ ꯏꯟꯅꯔꯛꯇꯨꯅ ꯁꯨꯝ ꯂꯥꯛꯄꯗ ꯈꯣꯡꯅꯥꯡ ꯄꯥꯝꯕꯤ ꯍꯧꯔꯤꯕ ꯃꯐꯝ ꯑꯗꯨ ꯌꯧꯔꯛꯄꯗ ꯃꯤꯠꯃꯥꯡꯗ ꯎꯈꯤꯕ ꯆꯥꯎꯕꯒꯤ ꯁꯛꯇꯝꯗꯨ ꯑꯀꯤꯕ ꯁꯛꯐꯝ ꯂꯥꯡꯂꯛꯇꯨꯅ ꯈꯥꯡꯅ ꯑꯀꯣꯏꯕꯗꯨꯗ ꯅꯣꯛꯇꯨꯅ ꯀꯣꯏꯄꯥꯏ ꯄꯥꯏꯔꯤ ꯆꯧ ꯃꯦꯝꯇꯣꯟ ꯑꯀꯤꯕ ꯄꯥꯈꯠꯄꯒ ꯂꯣꯏꯅꯅ ꯇꯨꯡ ꯍꯟꯗꯅ ꯂꯥꯛꯄꯗ ꯈꯣꯡꯅꯥꯡ ꯍꯧꯔꯤꯕꯗꯨꯒꯤ ꯃꯈꯣꯡꯗꯨ ꯌꯧꯔꯛꯄꯗ ꯋꯥꯔꯤ ꯀꯌꯥ ꯌꯥꯟꯊꯔꯤꯕꯗꯨꯅ ꯈꯪꯌꯦꯠ ꯌꯦꯠꯁꯤꯟꯈ꯭ꯔꯦ ꯃꯁꯥ ꯄꯨꯝꯕ ꯂꯥꯎꯕꯁꯨ ꯉꯝꯗ ꯃꯁꯥꯁꯤꯡꯗꯨ ꯅꯥꯟꯊꯣꯛꯅꯕ ꯍꯥꯏꯗꯨꯅꯁꯨ ꯀꯟꯅ ꯃꯨꯛꯂꯤ ꯊꯋꯥꯏꯗꯨꯅ ꯄꯥꯏꯁꯤꯜꯂꯛꯂꯒ ꯃꯇꯩ ꯃꯅꯥꯎ ꯑꯅꯤꯕꯨ ꯍꯥꯠꯂꯒꯤ ꯃꯇꯥꯒꯨꯝ ꯇꯧꯔꯤꯉꯩꯗ ꯈꯪꯍꯧꯗꯅ ꯃꯩꯕꯨꯜ ꯑꯃ ꯄꯥꯏꯁꯤꯜꯂꯛꯇꯨꯅ ꯁꯥꯐꯨ ꯈꯅ ꯊꯋꯥꯏꯗꯨꯗ ꯊꯣꯝꯖꯤꯟꯈ꯭ꯔꯦ ꯊꯋꯥꯏꯗꯨꯁꯨ ꯆꯩꯅꯥꯀꯣꯜ ꯐꯪꯕꯒꯨꯝ ꯑꯌꯥꯛꯄ ꯈꯣꯟꯖꯦꯜ ꯑꯃꯗ ꯀꯟꯅ ꯂꯥꯎꯔꯝꯂꯒ ꯃꯐꯝꯗꯨꯗꯒꯤ ꯃꯥꯡꯈꯤ ꯃꯇꯩ ꯃꯅꯥꯎꯗ ꯌꯦꯠꯂꯝꯕ ꯎꯔꯤꯗꯨꯁꯨ ꯇꯞꯅ ꯊꯥꯗꯣꯔꯛꯇꯨꯅ ꯂꯩꯃꯥꯏꯗ ꯇꯥꯔꯛꯏ ꯏꯕꯣꯆꯧ ꯃꯦꯝꯇꯣꯟ ꯁꯣꯔ ꯐꯨꯏꯅ ꯍꯣꯟꯗꯨꯅ ꯉꯥꯏꯍꯥꯛꯇꯤ ꯐꯝꯗꯨꯅ ꯂꯩ ꯆꯥꯎꯕꯁꯨ ꯃꯃꯥ ꯃꯄꯥ ꯍꯜꯂꯛꯄ ꯉꯥꯏꯅ ꯑꯗꯨꯃꯛ ꯇꯨꯝꯊꯈ꯭ꯔꯕꯅꯤ ꯁꯣꯝꯗꯅ ꯀꯦꯇꯨꯀꯤ ꯇꯣꯃꯥꯜ ꯂꯥꯏ ꯁꯥꯟꯅꯔꯝꯕꯗꯨ ꯃꯥꯏ ꯄꯥꯛꯇ꯭ꯔꯕꯗꯨꯗ ꯇꯣꯃꯥꯜꯅ ꯑꯩꯈꯣꯏꯒꯤ ꯇꯧꯔꯤꯕ ꯊꯕꯛ ꯊꯧꯔꯝꯁꯤꯗ ꯀꯅꯥꯒꯨꯝꯕ ꯑꯃꯅ ꯑꯌꯦꯠꯄ ꯄꯤꯔꯛꯂꯤꯕꯁꯦ ꯊꯤꯗꯣꯛꯄ ꯃꯔꯨ ꯑꯣꯏ ꯊꯋꯥꯏ ꯑꯅꯤꯁꯦ ꯂꯣꯏꯁꯤꯜꯂꯝꯗꯥꯏꯁꯤꯗ ꯍꯦꯛꯇ ꯊꯨꯒꯥꯏꯗ ꯀꯦꯇꯨꯀꯤꯅ ꯑꯩꯉꯣꯟꯗꯒꯤ ꯍꯦꯟꯅ ꯈꯪ ꯍꯩꯕ ꯃꯤꯁꯨ ꯂꯩꯕꯣꯏꯔꯦ ꯉꯁꯤꯒꯤꯗꯤ ꯃꯥꯅ ꯉꯝꯈ꯭ꯔꯁꯅꯨ ꯍꯌꯦꯡꯗꯤ ꯑꯩꯅ ꯑꯗꯨꯝ ꯉꯝꯗꯧꯔꯦ ꯑꯌꯦꯠꯄ ꯄꯤꯔꯛꯂꯤꯕ ꯃꯤꯁꯛꯁꯤꯗꯤ ꯀꯅꯥꯅꯣ ꯍꯥꯏꯕꯗꯨꯗꯤ ꯍꯌꯦꯡ ꯈꯪꯂꯅꯤ ꯇꯣꯃꯥꯜꯅ ꯐꯔꯦ ꯉꯁꯤꯒꯤꯗꯤ ꯁ꯭ꯋꯥꯏꯗ ꯁꯨꯝ ꯂꯣꯏꯁꯤꯜꯂꯁꯤ ꯃꯤꯁꯛꯇꯤꯗꯤ ꯊꯤꯗꯣꯛꯇꯕ ꯌꯥꯗꯦꯀꯣ ꯁꯣꯝꯅ ꯀꯦꯊꯕꯤ ꯃꯥꯏꯊꯣꯡꯗ ꯃꯃꯣꯟ ꯅꯣꯛꯅ ꯀꯩ ꯁꯥꯔꯦ ꯍꯧꯖꯤꯛꯇꯤ ꯁꯤꯗꯩꯗꯤ ꯅꯨꯡꯉꯥꯏꯔꯛꯑꯅꯤ ꯅꯣꯏꯅ ꯇꯧꯕ ꯊꯕꯛ ꯈꯨꯗꯤꯡꯃꯛꯇ ꯑꯩꯅ ꯌꯦꯠꯈꯥꯏ ꯊꯤꯡꯒꯥꯏꯕ ꯄꯤꯔꯛꯑꯅꯤ ꯑꯩ ꯀꯅꯥꯅꯣ ꯍꯥꯏꯕ ꯈꯪꯅꯕꯁꯨ ꯍꯣꯠꯅꯕ ꯁꯥꯔꯤ ꯈꯪꯕꯁꯨ ꯉꯝꯂꯣꯏꯗꯕꯗ ꯑꯁꯨꯝꯅ ꯅꯣꯡꯅ ꯃꯄꯨꯡ ꯐꯥꯅ ꯉꯥꯜꯂꯛꯂꯕꯗ ꯌꯥꯍꯧ ꯊꯦꯡꯂꯞ ꯇꯧꯅ ꯍꯧꯒꯠꯂꯛꯂꯤ ꯃꯦꯝꯇꯣꯟ ꯃꯄꯨꯔꯣꯏꯕ ꯏꯕꯣꯆꯧꯕꯨꯁꯨ ꯍꯧꯗꯣꯛꯇꯨꯅ ꯇꯧꯒꯗꯕ ꯃꯊꯧꯁꯤꯡꯗꯨ ꯂꯣꯏꯁꯤꯟꯅꯩ ꯃꯦꯝꯇꯣꯟꯅ ꯏꯕꯨꯡꯉꯣ ꯉꯁꯤꯗꯤ ꯆꯥꯛꯇꯣ ꯅꯪ ꯈꯔ ꯊꯣꯡꯉꯨ ꯏꯃꯥ ꯏꯁꯥꯁꯤ ꯌꯥꯝ ꯅꯨꯡꯉꯥꯏꯇꯦ ꯅꯄꯥꯁꯨ ꯂꯧꯕꯨꯛ ꯆꯠꯂꯔꯣꯏ ꯍꯥꯏꯍꯧꯕꯅꯤ ꯁꯨꯝꯅ ꯆꯥꯛ ꯇꯣꯛꯂꯕ ꯃꯇꯨꯡ ꯃꯪꯒꯣꯜꯗꯨꯗ ꯊꯥꯔꯤꯕ ꯐꯤꯔꯥꯗꯨꯗ ꯃꯦꯝꯇꯣꯟ ꯏꯕꯣꯆꯧ ꯄꯨꯟꯅ ꯐꯝꯗꯨꯅ ꯂꯩꯔꯤꯉꯩ ꯆꯥꯎꯕ ꯊꯕꯛ ꯂꯣꯏꯁꯤꯟꯕ ꯂꯣꯏꯔꯦ ꯍꯥꯏꯔꯒ ꯃꯃꯥ ꯃꯄꯥ ꯑꯅꯤꯒꯤ ꯃꯅꯥꯛ ꯇꯝꯅ ꯆꯪꯂꯛꯇꯨꯅ ꯆꯥꯎꯕꯅ ꯏꯃꯥ ꯕꯥꯕꯥ ꯉꯔꯥꯡ ꯀꯥꯏ ꯆꯠꯂꯨꯒꯦ ꯅꯣꯡꯉꯥꯜꯂꯝꯗꯥꯏ ꯃꯇꯝꯗꯨꯗ ꯌꯨꯝ ꯍꯟꯖꯤꯜꯂꯛꯏꯗꯨꯕꯣ ꯏꯕꯣꯆꯧ ꯊꯣꯛꯈꯤꯕ ꯊꯧꯗꯣꯛ ꯄꯨꯝꯕ ꯃꯆꯥꯅꯤꯄꯥ ꯆꯥꯎꯕꯒꯤ ꯃꯐꯝꯗ ꯈꯨꯗꯤꯡꯃꯛ ꯇꯝꯂꯝꯃꯤ ꯆꯥꯎꯕꯁꯨ ꯍꯦꯟꯊꯣꯏꯒꯤ ꯏꯃꯨꯡꯗ ꯑꯣꯏꯔꯤꯕ ꯊꯧꯗꯣꯛꯁꯤꯡꯗꯨꯒꯤ ꯃꯔꯝꯗ ꯑꯃꯠꯇ ꯆꯤꯊꯗꯅ ꯃꯃꯥ ꯃꯄꯥꯒꯤ ꯃꯐꯝꯗ ꯍꯥꯏꯗꯨꯅ ꯈꯪꯍꯜꯂꯤ ꯃꯦꯝꯇꯣꯟꯅ ꯑꯗꯨꯗꯤ ꯈꯨꯜꯁꯤꯗ ꯂꯥꯏ ꯇꯤꯟꯒꯤ ꯑꯣꯏꯕ ꯐꯠꯇꯕ ꯊꯕꯛ ꯊꯧꯔꯝ ꯄꯥꯡꯊꯣꯛ ꯃꯤꯁꯛ ꯑꯃꯗꯤ ꯂꯩꯔꯦ ꯍꯥꯏꯕ ꯏꯆꯥꯒꯤ ꯋꯥꯐꯝꯁꯤꯗꯒꯤ ꯈꯪꯕ ꯉꯝꯂꯦ ꯏꯕꯣꯆꯧꯅ ꯑꯗꯨꯗꯤ ꯏꯕꯨꯡꯉꯣ ꯅꯪ ꯍꯧꯖꯤꯛꯃꯛ ꯍꯦꯟꯊꯣꯏꯒꯤ ꯃꯃꯥ ꯃꯆꯥꯗꯨ ꯄꯨꯗꯨꯅ ꯆꯤꯡꯌꯥꯈꯨꯜ ꯇꯝꯅ ꯂꯥꯛꯎ ꯑꯩꯒ ꯅꯃꯥꯒꯁꯨ ꯑꯍꯜꯗꯨꯒꯤ ꯃꯌꯨꯝꯗ ꯆꯠꯄ ꯍꯧꯔꯝꯂꯒꯦ ꯊꯣꯛꯂꯤꯕ ꯊꯧꯗꯣꯛꯁꯤꯅꯅꯦ ꯐꯤꯕꯝ ꯂꯨꯔꯛꯇ꯭ꯔꯤꯉꯩ ꯀꯩꯗꯧꯕ ꯌꯥꯏ ꯍꯥꯏꯕ ꯋꯥ ꯇꯥꯅꯍꯧꯕꯅ ꯆꯨꯝꯒꯅꯤ ꯑꯁꯨꯝꯅ ꯆꯥꯎꯕ ꯍꯦꯟꯕꯗꯒꯤ ꯁꯥꯏꯀꯜꯗꯨ ꯋꯥꯏꯔꯨꯔꯦ ꯍꯥꯏꯔꯒ ꯃꯦꯝꯃꯕꯨ ꯍꯥꯟꯅ ꯄꯨꯗꯨꯅ ꯀꯦꯊꯕꯤꯒꯤ ꯃꯅꯥꯛ ꯇꯝꯅ ꯆꯠꯈꯤ ꯁꯨꯝꯅ ꯅꯨꯡꯊꯤꯜ ꯅꯨꯡꯁꯥ ꯍꯥꯏꯊꯔꯛꯄ ꯃꯇꯝ ꯑꯗꯨ ꯌꯧꯔꯛꯄꯗ ꯍꯦꯟꯊꯣꯏ ꯑꯃꯨꯛ ꯄꯨꯗꯨꯅ ꯀꯦꯊꯕꯤꯒꯤ ꯃꯅꯥꯛꯇ ꯄꯨꯟꯅ ꯌꯧꯔꯛꯏ ꯆꯥꯎꯕ ꯁꯣꯔ ꯊꯕꯦꯠ ꯍꯣꯟꯗꯨꯅ ꯀꯦꯊꯕꯤꯒꯤ ꯃꯅꯥꯛꯇ ꯐꯝꯊꯔꯛꯏ ꯀꯦꯊꯕꯤꯅ ꯏꯁꯨꯕꯨ ꯊꯋꯥꯏ ꯂꯥꯟꯗꯧꯔꯕꯔꯅꯦ ꯑꯣꯟꯊꯣꯛꯅ ꯀꯟꯈ꯭ꯔꯦꯗ ꯆꯥꯎꯕꯅ ꯀꯥꯏꯗꯦ ꯀꯟꯕꯅꯣꯗꯕꯣ ꯆꯥꯛ ꯆꯥꯕ ꯀꯨꯏꯗ꯭ꯔꯤꯉꯩꯗ ꯁꯥꯏꯀꯜꯁꯤ ꯍꯟꯒꯠ ꯍꯟꯗ ꯊꯧꯔꯛꯄꯁꯤꯗꯗꯤ ꯑꯁ ꯊꯋꯥꯏ ꯂꯣꯏ ꯇꯥꯍꯧꯒꯦ ꯇꯧꯏꯗ ꯀꯦꯊꯕꯤꯅ ꯑꯕꯣꯛ ꯂꯩꯔꯤꯁꯤꯗꯤ इशु थवाई ताहौरसु खुल्लगा लोइरेदना हाइरगा केथाबी साउबु लक्नदुना नोक्ली सुमना लाकमिनरिबा मखोइसु मयाई कादुदा ngaihakti
ꯄꯣꯊꯥꯅꯔꯝꯃꯤ ꯑꯋꯥꯕꯗꯣ ꯑꯁꯣꯝꯗꯅ ꯊꯦꯝꯕꯤꯅ ꯂꯦꯝꯕꯤ ꯊꯥꯗꯨꯅ ꯍꯦꯟꯕꯕꯨ ꯀꯧꯊꯣꯛꯇꯨꯅ ꯈꯣꯡꯅꯥꯡ ꯄꯥꯝꯕꯤ ꯍꯧꯔꯤꯕ ꯃꯐꯝꯗꯨꯗ ꯋꯥꯔꯤ ꯁꯥꯟꯅꯔꯤ ꯍꯦꯟꯕꯅ ꯀꯩ ꯂꯩꯒꯦ ꯊꯦꯝꯕꯤ ꯈꯨꯜꯒꯤ ꯃꯤꯅ ꯎꯈ꯭ꯔꯗꯤ ꯌꯥꯝ ꯐꯖꯗꯦ ꯅꯪꯅ ꯍꯥꯏꯅꯤꯡꯉꯤꯗꯣ ꯁꯠ ꯍꯥꯏꯔꯛꯑꯣ ꯊꯦꯝꯕꯤꯅ ꯃꯅꯤꯡ ꯎꯖꯁꯅꯨ ꯀꯩꯅꯣ ꯀꯅꯥꯅ ꯀꯩ ꯍꯥꯏꯗꯧꯔꯤꯒꯦ ꯄꯥꯈꯪ ꯂꯩꯁꯥꯕꯤ ꯎꯅꯕꯕꯣ ꯍꯦꯟꯕꯅ ꯅꯪꯗꯤ ꯂꯩꯅꯥ ꯌꯥꯝ ꯍꯦꯟꯖꯤꯜꯂꯝꯂꯦꯅ ꯅꯪ ꯁꯤ ꯅꯨꯄꯤꯅꯤ ꯑꯗꯨꯒ ꯅꯪꯅ ꯑꯩꯒꯤ ꯏꯐꯝꯗ ꯄꯥꯝꯃꯤꯕ ꯄꯥꯎꯈꯨꯝꯗꯣ ꯃꯄꯣꯛ ꯁꯤꯃꯒꯤꯗꯤ ꯈꯜꯂꯨꯅꯨ ꯊꯦꯝꯕꯤꯅ ꯍꯥꯏꯔꯤꯁꯤꯅꯗꯤ ꯅꯪꯒꯤꯁꯨ ꯈꯟꯖꯕ ꯑꯃ ꯂꯩ ꯁꯤ ꯅꯠꯇ꯭ꯔꯣ ꯍꯦꯟꯕꯅ ꯑꯗꯨꯝꯅ ꯈꯜꯂꯁꯨ ꯀꯥꯏꯗꯦ ꯃꯤ ꯈꯨꯗꯤꯡꯃꯛ ꯃꯥꯒꯤ ꯈꯟꯖꯕ ꯑꯃꯗꯤ ꯂꯣꯏ ꯂꯩꯒꯅꯤ ꯊꯦꯝꯕꯤꯅ ꯑꯗꯨꯗꯤ ꯅꯪꯅ ꯈꯟꯖꯔꯤꯕ ꯃꯍꯥꯛꯇꯨꯗꯤ ꯀꯅꯥꯅꯣ ꯍꯥꯏꯕꯗꯣ ꯃꯗꯨꯃꯇꯪꯗꯤ ꯑꯩꯁꯨ ꯈꯪꯅꯤꯡꯉꯤ ꯍꯦꯟꯕꯅ ꯅꯪꯅ ꯑꯩꯉꯣꯟꯗ ꯍꯥꯏ ꯉꯝꯃꯤꯁꯦ ꯁꯨꯃꯥꯏꯅ ꯑꯩꯁꯨ ꯍꯥꯏꯕ ꯉꯝꯕꯒꯤ ꯊꯧꯖꯥꯜ ꯂꯩꯔꯝꯂꯕꯗꯤꯅꯦ ꯅꯍꯥꯟꯅ ꯐꯣꯡꯗꯣꯛꯄ ꯉꯝꯂꯅꯤ ꯑꯩꯅ ꯑꯉꯥꯡ ꯑꯣꯏꯔꯤꯉꯩ ꯃꯇꯝꯗꯒꯤ ꯍꯧꯅ ꯂꯨꯅ ꯅꯨꯡꯁꯤꯅ ꯉꯁꯤ ꯐꯥꯎꯕ ꯍꯥꯏꯕ ꯉꯝꯗ ꯂꯩꯔꯛꯂꯤꯕ ꯃꯤꯁꯛꯁꯦ ꯑꯇꯩ ꯀꯅꯥꯁꯨ ꯅꯠꯇꯦ ꯍꯦꯟꯊꯣꯏꯅꯤ ꯊꯦꯝꯕꯤ ꯀꯥꯔꯦꯝꯅꯕ ꯃꯤꯅꯣꯛ ꯅꯣꯛꯇꯨꯅ ꯍꯦꯟꯕ ꯌꯦꯡꯅ ꯑꯣꯏꯁꯨ ꯑꯣꯏꯔꯣꯏꯗꯕꯗ ꯅꯪꯅꯒ ꯃꯪꯂꯤꯕ ꯀꯩ ꯀꯥꯟꯒꯦꯗꯨꯕꯣ ꯑꯩꯅ ꯐꯖꯅ ꯈꯪꯅꯁꯤ ꯍꯥꯏꯕꯁꯤꯗ ꯅꯪꯅ ꯌꯥꯗ꯭ꯔꯤꯁꯤꯁꯨ ꯑꯉꯛꯄ ꯑꯃꯅꯤ ꯍꯦꯟꯕꯅ ꯅꯪꯅ ꯍꯥꯏꯒꯗꯕ ꯋꯥ ꯂꯣꯏꯔꯕ ꯅꯠꯇ꯭ꯔꯣ ꯑꯣꯏꯕ ꯑꯣꯏꯗꯕ ꯃꯗꯨ ꯅꯪꯒꯤ ꯅꯊꯧ ꯅꯠꯇꯦ ꯑꯩꯅ ꯍꯥꯏꯔꯤꯁꯤꯅ ꯅꯪꯗꯧꯅ ꯇꯧ ꯉꯝꯕꯤ ꯑꯣꯏꯔꯝꯂꯕꯗꯤꯅꯦ ꯅꯍꯥꯟ ꯍꯦꯟꯊꯣꯏ ꯏꯕꯥꯅꯤꯁꯨ ꯈꯪꯅꯔꯅꯤ ꯍꯥꯏꯕꯅꯤ ꯋꯥꯔꯤꯁꯤ ꯍꯥꯏꯔꯝꯂꯒ ꯍꯦꯟꯕ ꯁꯥꯎꯅ ꯃꯃꯥꯏ ꯂꯩꯊꯣꯛꯇꯨꯅ ꯈꯣꯡ ꯍꯦꯛ ꯊꯥꯡꯗꯣꯛꯈꯤꯕꯒ ꯉꯁꯥꯏꯗꯒꯤ ꯃꯈꯨꯠꯇ ꯆꯦꯠꯅ ꯄꯥꯏꯗꯨꯅ ꯂꯩꯔꯝꯕ ꯂꯩꯗꯣ ꯍꯦꯟꯕꯗ ꯂꯪꯁꯤꯟꯈꯤ ꯍꯦꯟꯕ ꯃꯁꯥꯗ ꯀꯔꯤꯒꯨꯝꯕ ꯍꯥꯏꯐꯝ ꯈꯪꯗꯕ ꯋꯥꯈꯜꯗ ꯇꯔꯪ ꯆꯠꯄꯒꯨꯝ ꯇꯧꯏ ꯉꯥꯏꯍꯥꯛ ꯇꯨꯃꯤꯟꯅ ꯂꯦꯞꯂꯝꯂꯒ ꯏꯊꯥ ꯊꯥꯖꯗꯅ ꯅꯣꯛꯐꯦꯠ ꯇꯧꯅ ꯑꯣꯟꯁꯤꯜꯂꯛꯇꯨꯅ ꯊꯦꯝꯕꯤꯗ ꯌꯦꯡꯂꯤ ꯍꯦꯟꯕꯅ ꯊꯦꯝꯕꯤ ꯅꯨꯃꯤꯠꯁꯨ ꯇꯥꯁꯤꯜꯂꯛꯂꯤ ꯌꯨꯝꯗ ꯍꯟꯅꯕ ꯇꯧꯔꯁꯤ ꯍꯦꯟꯕꯒꯤ ꯍꯣꯡꯂꯛꯂꯤꯕ ꯃꯑꯣꯡꯗꯨꯗ ꯊꯦꯝꯕꯤ ꯍꯔꯥꯎ ꯃꯈꯨꯠꯀ ꯁꯝꯗꯅ ꯆꯠꯃꯤꯟꯅꯈ꯭ꯔꯦ ꯂꯦꯝꯕꯤꯅ ꯊꯦꯝꯕꯤꯗ ꯀꯧꯕꯗ ꯊꯦꯝꯕꯤ ꯆꯠꯂꯝꯂꯒꯦ ꯍꯥꯏꯗꯨꯅ ꯏꯪꯒꯤꯠ ꯄꯤꯔꯛꯏ ꯂꯦꯝꯕꯤꯁꯨ ꯃꯈꯣꯏꯒ ꯄꯪꯂꯥꯞꯅꯗ ꯇꯨꯡꯗ ꯃꯥꯡꯗ ꯆꯠꯂꯤ ꯂꯦꯝꯕꯤ ꯃꯌꯨꯝ ꯆꯪꯗꯕꯤꯗ ꯌꯨꯝꯊꯪꯅꯔꯤꯕ ꯇꯥꯅꯨꯒꯤ ꯃꯅꯥꯛ ꯇꯝꯅ ꯂꯥꯛꯂꯤ ꯇꯥꯅꯨ ꯐꯤ ꯁꯥꯗꯨꯅ ꯂꯩꯔꯝꯕꯗꯨ ꯎꯕꯗ ꯂꯦꯝꯕꯤ ꯆꯪꯉꯛꯇꯨꯅ ꯇꯥꯅꯨꯒꯤ ꯃꯅꯥꯛꯇ ꯐꯝꯂꯤ ꯇꯥꯅꯨꯅ ꯀꯩ ꯅꯨꯃꯤꯠꯅꯣ ꯉꯁꯤꯗꯤ ꯑꯩꯒꯤ ꯅꯥꯛꯇ ꯂꯥꯛꯏꯁꯤꯕꯨ ꯃꯤ ꯃꯆꯥꯗꯤ ꯊꯦꯝꯕꯤꯒ ꯄꯨꯟꯈꯤꯕꯗꯒꯤ ꯃꯁꯛ ꯑꯃꯠꯇ ꯎꯈꯤꯗ꯭ꯔꯦꯀꯣ ꯂꯦꯝꯕꯤꯅ ꯋꯥꯈꯜꯁꯦ ꯌꯥꯝ ꯆꯃꯝꯅꯩꯗ ꯍꯣꯏ ꯑꯩ ꯃꯇꯝ ꯈꯔꯗꯤ ꯅꯪ ꯑꯃꯗꯤ ꯍꯦꯟꯊꯣꯏ ꯅꯈꯣꯏ ꯑꯅꯤꯕꯨ ꯇꯤꯟꯅꯩ ꯍꯥꯏꯕ ꯀꯥꯎꯈꯩ ꯊꯦꯝꯕꯤꯒ ꯂꯣꯏꯅꯗꯨꯅ ꯂꯩꯔꯨꯔꯤ ꯑꯗꯨꯒꯤꯗꯃꯛꯇꯁꯨ ꯅꯪ ꯁꯥꯎꯔꯅꯨ ꯇꯥꯅꯨꯅ ꯅꯇꯧ ꯌꯦꯡꯕꯅꯤ ꯏꯕꯦꯝꯃ ꯑꯩ ꯀꯩꯁꯨ ꯈꯟꯗꯦꯀꯣ ꯍꯦꯟꯊꯣꯏꯁꯨ ꯀꯔꯤꯁꯨ ꯈꯜꯂꯝꯂꯣꯏ ꯑꯗꯣ ꯅꯪꯅ ꯋꯥꯈꯜ ꯆꯃꯝꯅꯩ ꯍꯥꯏꯁꯤꯕꯨ ꯀꯔꯤ ꯇꯧꯕ ꯌꯥꯎꯔꯒꯦ ꯂꯦꯝꯕꯤ ꯊꯦꯝꯕꯤꯒ ꯃꯥꯒ ꯄꯨꯜꯂꯒ ꯍꯦꯟꯊꯣꯏꯕꯨ ꯀꯩꯁꯨ ꯂꯩꯇꯅ ꯈꯟꯈꯤꯕ ꯑꯃꯗꯤ ꯉꯁꯤ ꯍꯦꯟꯕꯒ ꯊꯦꯝꯕꯤꯒ ꯎꯅꯗꯨꯅ ꯋꯥꯔꯤ ꯁꯥꯕꯗ ꯃꯥꯅ ꯇꯥꯍꯧꯕꯗꯨꯒꯤ ꯃꯇꯨꯡ ꯍꯦꯟꯕꯅ ꯑꯣꯏꯈꯤꯕ ꯑꯍꯣꯡꯕ ꯄꯨꯝꯕ ꯇꯥꯅꯨꯗ ꯇꯝꯃꯤ ꯇꯥꯅꯨꯅ ꯑꯗꯨꯗꯤ ꯏꯇꯥ ꯍꯦꯟꯊꯣꯏꯅ ꯅꯨꯃꯤꯠꯇꯨꯗ ꯁꯥꯎꯅ ꯊꯦꯝꯕꯤꯒꯤ ꯃꯃꯥ ꯃꯄꯥ ꯂꯥꯏ ꯁꯥꯟꯅꯩ ꯀꯥꯏꯅ ꯍꯥꯏꯔꯝꯂꯤꯗꯣ ꯆꯨꯝꯒꯅꯤ ꯈꯜꯂꯤ ꯃꯔꯝ ꯂꯩꯇꯅ ꯇꯝꯅꯅ ꯃꯤ ꯑꯃꯗ ꯑꯗꯨꯝꯅ ꯍꯦꯛꯇ ꯍꯥꯏꯕ ꯌꯥꯔꯣꯏ ꯏꯇꯥ ꯍꯦꯟꯊꯣꯏꯗꯤ ꯑꯉꯥꯡ ꯑꯣꯏꯔꯤꯉꯩꯗꯒꯤ ꯍꯧꯅ ꯑꯣꯏꯗꯕ ꯋꯥꯗꯤ ꯍꯥꯏꯗꯕꯅꯤ ꯃꯥꯒꯤꯁꯨ ꯃꯥꯅ ꯈꯪꯖꯕ ꯀꯔꯤꯒꯨꯝꯕ ꯈꯔꯗꯤ ꯂꯩꯔꯝꯒꯅꯤ ꯈꯜꯂꯤ ꯂꯦꯝꯕꯤꯅ ꯑꯗꯨꯅ ꯑꯣꯏꯔꯖꯥꯠꯂ ꯁꯥꯎꯔꯝꯕꯤ ꯍꯦꯟꯕꯅꯅꯦ ꯊꯦꯝꯕꯤꯅ ꯂꯩꯗꯨ ꯍꯦꯛ ꯃꯁꯥꯗ ꯂꯪꯈꯤꯕꯒꯅꯦ ꯋꯥꯈꯜ ꯍꯣꯡꯂꯛꯇꯨꯅ ꯍꯔꯥꯎ ꯄꯨꯟꯅ ꯆꯠꯃꯤꯟꯅꯈ꯭ꯔꯤꯅꯤ ꯑꯗꯣ ꯊꯦꯝꯕꯤ ꯎꯕꯗ ꯍꯦꯟꯕꯗꯤ ꯌꯥꯝꯅ ꯁꯥꯎꯕꯅꯤ ꯑꯁ ꯑꯩꯗꯤ ꯌꯥꯝ ꯉꯛꯑꯦ ꯉꯁꯥꯏ ꯇꯧꯈ꯭ꯔꯤꯗꯣ ꯇꯥꯅꯨꯅ ꯑꯁ ꯃꯥꯏꯁꯦ ꯂꯥꯏꯗꯤ ꯂꯥꯏꯗꯕ ꯖꯥꯠꯅꯤ ꯅꯨꯄꯥ ꯐꯥꯕ ꯌꯥꯏ ꯀꯥꯏꯁꯦ ꯑꯩꯈꯣꯏꯅ ꯋꯥꯔꯤ ꯑꯣꯏꯅ ꯈꯟꯕꯒꯤ ꯋꯥꯅꯤ ꯃꯁꯤ ꯇꯁꯦꯡꯅꯃꯛꯇꯤ ꯂꯩꯇꯕꯗꯤ ꯅꯠꯇꯦ ꯈꯪꯗꯦ ꯀꯩ ꯍꯥꯏꯗꯣꯏꯅꯣ ꯍꯦꯟꯊꯣꯏꯒ ꯍꯦꯟꯕꯒꯗꯤꯅꯦ ꯐꯣꯡꯗꯣꯛꯅꯗ꯭ꯔꯁꯨ ꯃꯊꯃꯣꯏꯗꯗꯤ ꯑꯗꯨꯝ ꯂꯨꯅ ꯈꯟꯅꯕꯅꯤ ꯂꯦꯝꯕꯤꯅ ꯐꯔꯦꯗꯨꯗꯤ ꯑꯩ ꯑꯃꯨꯛ ꯆꯠꯂꯒꯦ ꯅꯨꯃꯤꯠ ꯄꯨꯡꯇꯥ ꯇꯥꯁꯤꯟꯈ꯭ꯔꯤ ꯏꯃꯥꯅ ꯊꯕꯛ ꯂꯣꯏꯁꯤꯟꯗꯦ ꯍꯜꯂꯛꯇꯦꯅ ꯏꯁꯧ ꯇꯧꯔꯝꯂꯅꯤ ꯑꯩ ꯆꯠꯂꯦꯀꯣ ꯁꯣꯝꯗꯅ ꯇꯣꯃꯥꯅ ꯑꯩ ꯃꯃꯥ ꯅꯪꯕꯨ ꯀꯥꯏꯗ ꯂꯩꯒꯦꯅꯦ ꯀꯦꯇꯨꯀꯤꯅ ꯑꯩ ꯁꯤꯗ ꯆꯥꯛ ꯊꯣꯡꯒꯦ ꯇꯧꯔꯤꯌꯦ ꯇꯣꯃꯥꯅ ꯅꯆꯥꯅꯨꯄꯤꯗꯨꯅ ꯀꯥꯏ ꯆꯠꯈ꯭ꯔꯕ ꯃꯝꯁꯤꯜꯂꯛꯂꯕꯁꯤ ꯐꯥꯎꯕ ꯍꯜꯂꯛꯇꯦꯅꯦ ꯉꯁꯥꯏ ꯂꯦꯝꯕꯤꯒ ꯌꯥꯝꯅ ꯀꯦꯅ ꯆꯠꯈꯤꯕꯗꯥꯏꯅꯦ ꯑꯩꯕꯨ ꯆꯠꯂꯒ ꯍꯪꯉꯨꯁꯨ ꯍꯥꯏꯕ꯭ꯔꯣ ꯀꯦꯇꯨꯀꯤꯅ ꯑꯣ ꯍꯜꯂꯛꯑꯔꯣꯏꯌꯦ ꯋꯥꯔꯨꯔꯅꯨ ꯍꯌꯦꯡ ꯍꯥꯏꯗꯣꯛꯄ ꯂꯥꯛꯄ ꯑꯣꯏꯅ ꯉꯥꯏꯔꯁꯤ ꯑꯩꯅ ꯄꯣꯠꯁꯦꯝ ꯇꯧꯈꯤꯕ ꯂꯩꯗꯨꯒꯤ ꯃꯊꯛꯇꯅꯦ ꯍꯦꯟꯕꯒꯤ ꯋꯥꯈꯜꯁꯨ ꯑꯩꯅ ꯊꯃꯥꯏꯈ꯭ꯔꯕꯅꯤ ꯅꯆꯥꯅꯨꯄꯤꯅ ꯍꯥꯏꯔꯤꯈꯩ ꯌꯥꯅꯕꯅꯤ ꯍꯥꯏꯗꯅ ꯇꯣꯃꯥꯟ ꯄꯣꯔꯝ ꯌꯥꯠꯄ ꯍꯩꯈ꯭ꯔꯕ
ꯑꯗꯨꯅ ꯇꯨꯡꯗ ꯀꯔꯤ ꯊꯣꯛꯂꯛꯀꯅꯤ ꯍꯥꯏꯕꯗꯤ ꯈꯜꯂꯨꯅꯨ ꯀꯦꯇꯨꯀꯤꯅ ꯌꯥꯔꯦ ꯃꯈꯥ ꯇꯥꯕꯤꯔꯛꯑꯅꯨ ꯑꯗꯨꯏ ꯁꯔꯨꯛꯅꯦ ꯑꯦꯟꯁꯥꯡꯁꯤ ꯁꯦꯝꯕꯔ ꯀꯩꯅꯣ ꯈꯔ ꯌꯥꯎꯁꯤꯟꯕꯤꯔꯛꯑꯣ ꯉꯁꯤꯗꯤ ꯊꯕꯛ ꯌꯥꯝꯃꯤ ꯑꯩꯈꯣꯏꯗ ꯌꯦꯜꯂꯛꯂꯤꯕ ꯃꯤꯁꯛꯇꯣ ꯀꯅꯥꯅꯣ ꯈꯪꯅꯕ ꯂꯥꯏꯊꯧ ꯑꯔꯨꯕ ꯑꯃ ꯄꯥꯡꯊꯣꯛꯇꯣꯏꯁꯨ ꯂꯩ ꯑꯁꯨꯝꯅ ꯃꯇꯝꯗꯤ ꯍꯧꯖꯤꯟꯈꯤ ꯈꯪꯍꯧꯗꯦ ꯆꯥꯛ ꯉꯟꯅ ꯆꯥꯕ ꯇꯣꯛꯂꯕ ꯃꯇꯨꯡ ꯐꯨꯡꯒꯥꯗꯨꯗ ꯃꯩ ꯍꯧꯗꯨꯅ ꯃꯈꯣꯏ ꯄꯨꯟꯅ ꯐꯝꯂꯤ ꯊꯣꯛꯈꯤꯕ ꯊꯧꯗꯣꯛ ꯄꯨꯝꯕ ꯏꯕꯣꯆꯧꯅ ꯍꯥꯏꯔꯤ ꯀꯦꯊꯕꯤꯒꯤ ꯃꯐꯝꯗ ꯀꯦꯊꯕꯤ ꯁꯣꯔ ꯁꯥꯡꯅ ꯍꯣꯟꯗꯣꯛꯇꯨꯅ ꯉꯁꯤꯗꯤ ꯑꯩ ꯅꯈꯣꯏ ꯂꯣꯏꯅꯃꯛꯀꯤ ꯅꯐꯝꯗ ꯆꯍꯤ ꯀꯌꯥ ꯂꯣꯠꯇꯨꯅ ꯊꯝꯂꯛꯂꯕ ꯋꯥꯐꯝꯁꯦ ꯑꯃꯠꯇ ꯈꯥꯛꯇꯅ ꯍꯥꯏꯔꯒꯦ ꯑꯩꯒꯤ ꯏꯐꯝꯗꯒꯤ ꯁꯤꯈ꯭ꯔꯦ ꯍꯥꯏꯗꯅ ꯈꯟꯈ꯭ꯔꯕ ꯃꯃꯥ ꯃꯆꯥ ꯑꯣꯏꯕꯩ ꯃꯔꯤ ꯐꯥꯎꯕ ꯄꯨꯟꯁꯤꯒꯤ ꯇꯠꯈ꯭ꯔꯕ ꯃꯍꯥꯛꯇꯣ ꯑꯇꯩ ꯀꯅꯥꯁꯨ ꯅꯠꯇꯦ ꯀꯦꯇꯨꯀꯤꯅꯤ ꯂꯩꯔꯤꯕ ꯃꯈꯣꯏ ꯄꯨꯝꯅꯃꯛ ꯑꯃꯒ ꯑꯃꯒ ꯉꯛꯅ ꯌꯦꯡꯅꯩ ꯃꯇꯧ ꯀꯔꯝꯅ ꯏꯃꯥꯒ ꯃꯔꯤ ꯇꯠꯅꯈꯤꯕꯅꯣ ꯀꯦꯊꯕꯤꯅ ꯀꯦꯇꯨꯀꯤ ꯍꯦꯛ ꯄꯣꯛꯂꯛꯄꯗꯒꯤ ꯍꯧꯅ ꯉꯥꯡꯅ ꯁꯛꯅꯕ ꯋꯥꯅ ꯍꯧꯔꯛꯈꯤ ꯍꯥꯏꯅ ꯇꯥꯟꯅꯕ ꯌꯥꯗꯕ ꯅꯤꯡꯉꯥꯏ ꯐꯠꯇꯕ ꯑꯉꯥꯡ ꯑꯃ ꯑꯣꯏꯅ ꯍꯧꯔꯛꯄꯗ ꯅꯠꯇꯅꯅꯦ ꯑꯉꯥꯡ ꯑꯇꯩꯒ ꯃꯥꯟꯅꯗꯦ ꯀꯅꯥꯒꯁꯨ ꯂꯣꯏꯅꯧ ꯇꯤꯟꯅꯧ ꯍꯥꯏꯕ ꯌꯥꯗꯦ ꯂꯥꯏ ꯇꯤꯟꯒꯤ ꯑꯣꯏꯕ ꯂꯝꯗ ꯈꯪ ꯍꯩꯕ ꯑꯗꯨꯛꯀꯤ ꯃꯇꯤꯛ ꯄꯥꯝꯃꯤ ꯂꯩꯁꯥꯕꯤ ꯄꯨꯡꯀꯛ ꯐꯥꯔꯛꯄꯗ ꯑꯩꯅ ꯇꯥꯛꯄꯤ ꯇꯝꯕꯤꯔꯨꯕ ꯂꯩꯇꯅ ꯑꯩꯒꯤ ꯂꯥꯏꯒꯤ ꯑꯣꯏꯕ ꯂꯥꯏꯔꯤꯛ ꯇꯨꯃꯤꯟꯅ ꯍꯨꯔꯥꯟꯗꯨꯅ ꯂꯣꯟꯅ ꯄꯥꯕ ꯍꯧꯈꯤ ꯂꯥꯏꯊꯧ ꯇꯤꯟꯊꯧ ꯇꯧꯕꯩ ꯂꯝꯗ ꯃꯃꯨꯠ ꯇꯥꯅ ꯍꯩꯅꯤꯡꯕꯒꯤ ꯃꯌꯥꯏꯅ ꯈꯪꯕꯁꯨ ꯉꯝꯈꯤ ꯃꯥꯅ ꯍꯧꯖꯤꯛ ꯂꯩꯔꯤꯕ ꯃꯄꯨꯔꯣꯏꯕ ꯇꯣꯃꯥꯜ ꯑꯃꯥꯏꯕ ꯑꯃꯅꯤ ꯑꯩꯒꯤ ꯌꯦꯛꯅꯕꯁꯨ ꯑꯣꯏꯈꯤ ꯑꯩꯅ ꯃꯇꯝ ꯑꯃꯗ ꯂꯥꯏꯌꯣꯛ ꯇꯤꯟꯅꯣꯛꯄ ꯌꯥꯎꯔꯛꯄ ꯃꯤ ꯈꯨꯗꯤꯡꯃꯛꯄꯨ ꯐꯅꯕ ꯂꯥꯌꯦꯡꯕꯗ ꯇꯣꯃꯥꯜꯅ ꯑꯃꯨꯛ ꯐꯠꯇꯕ ꯊꯥꯖꯤꯟꯗꯨꯅ ꯊꯋꯥꯏ ꯍꯦꯛꯇ ꯃꯥꯡꯍꯟꯕ ꯌꯥꯝꯅ ꯇꯣꯏꯅ ꯑꯗꯨꯒꯨꯝꯕ ꯊꯧꯗꯣꯛꯁꯦ ꯊꯣꯛꯈꯤ ꯑꯗꯨꯗꯒꯤ ꯃꯤꯌꯥꯝꯁꯤꯡꯁꯤꯅ ꯑꯩꯕꯨ ꯂꯥꯟꯅ ꯈꯟꯕ ꯎꯕ ꯍꯧꯔꯛꯇꯨꯅ ꯑꯩꯕꯨ ꯐꯠꯇꯕ ꯁꯥꯟꯅꯕꯤ ꯃꯤꯒꯤ ꯃꯥꯡꯅꯕ ꯁꯤꯟꯕ ꯑꯃꯥꯏꯕꯤꯅꯤ ꯍꯥꯏꯗꯅ ꯈꯨꯜꯒꯤ ꯃꯤꯌꯥꯝꯅ ꯇꯥꯟꯊꯣꯔꯛꯄꯗꯒꯤ ꯆꯤꯡꯌꯥ ꯈꯨꯜꯒꯤ ꯁꯤꯗꯥꯏꯁꯤꯗ ꯏꯔꯥꯜꯁꯨ ꯂꯩꯇ ꯁꯥꯡꯂꯕ ꯃꯇꯝꯁꯦ ꯌꯨꯝꯗꯣꯡꯄꯣꯛꯁꯤꯗ ꯏꯊꯟꯇ ꯄꯨꯟꯁꯤ ꯂꯦꯜꯂꯛꯈꯤ ꯅꯣꯡꯃꯒꯤ ꯅꯨꯃꯤꯠꯅꯤ ꯀꯦꯊꯕꯤꯅ ꯅꯪꯅ ꯈꯜꯂꯤꯕ ꯋꯥꯈꯜꯁꯤ ꯀꯩꯅꯣ ꯑꯩꯅ ꯄꯥꯝꯗꯦ ꯌꯥꯅꯤꯡꯗꯦ ꯍꯥꯏꯕ ꯅꯨꯄꯥꯁꯤ ꯅꯠꯇ꯭ꯔꯗꯤ ꯅꯪꯕꯨ ꯅꯤꯄꯥ ꯑꯃꯠꯇ ꯂꯩꯇ꯭ꯔꯕ꯭ꯔꯣ ꯅꯪꯉꯣꯟꯗ ꯀꯌꯥꯔꯛꯅꯣ ꯇꯣꯃꯥꯜ ꯍꯥꯏꯗꯨꯅ ꯑꯩꯕꯨ ꯐꯠꯇꯕ ꯇꯥꯅꯕ ꯍꯣꯠꯅꯕꯗꯒꯤ ꯌꯨꯝꯁꯤꯁꯨ ꯇꯣꯉꯥꯟꯅ ꯈꯨꯜꯒꯤ ꯃꯤꯌꯥꯝ ꯑꯃꯠꯇ ꯀꯧꯅ ꯉꯥꯡꯅꯗ ꯂꯩꯔꯤꯁꯦ ꯀꯅꯥꯅ ꯊꯣꯛꯍꯟꯕꯅꯣ ꯍꯥꯏꯕꯁꯦ ꯅꯪꯁꯨ ꯈꯪꯉꯤꯕ ꯅꯠꯇ꯭ꯔꯥ ꯀꯦꯇꯨꯀꯤꯅ ꯈꯪꯉꯤ ꯑꯗꯣ ꯏꯃꯥꯅ ꯑꯃꯥꯏꯕꯤ ꯑꯣꯏꯔꯁꯨ ꯑꯐꯕ ꯊꯕꯛ ꯇꯧꯔꯨꯗꯕꯒꯤ ꯃꯍꯩꯅꯤ ꯀꯩꯅꯣ ꯍꯤꯔꯝꯁꯤꯗ ꯑꯩꯒ ꯈꯪꯅꯔꯤꯕ ꯅꯤꯄꯥꯗꯨꯒꯤ ꯃꯔꯥꯜ ꯀꯩꯁꯨ ꯂꯩꯇꯦ ꯇꯣꯃꯥꯜꯅ ꯑꯃꯥꯏꯕ ꯑꯣꯏꯕꯁꯤꯗ ꯏꯃꯥꯒꯤ ꯑꯔꯣꯟꯕ ꯐꯠꯇꯕ ꯄꯨꯝꯅꯃꯛ ꯈꯪꯂꯛꯂꯅꯤ ꯍꯥꯏꯕꯒꯤ ꯅꯤꯄꯥ ꯑꯗꯨꯗ ꯂꯩꯇꯅꯕ ꯁꯥꯎꯔꯤ ꯅꯠꯇ꯭ꯔꯣ ꯏꯃꯥꯅ ꯁꯥꯎꯔꯁꯨ ꯎꯄꯥꯏ ꯂꯩꯔꯔꯣꯏ ꯑꯩꯗꯤ ꯃꯉꯣꯟꯗ ꯂꯩꯔꯅꯤ ꯀꯦꯊꯕꯤꯅ ꯅꯪꯕꯨ ꯍꯦꯛ ꯄꯣꯛꯄꯤ ꯅꯃꯥ ꯑꯩꯕꯨꯗꯤ ꯁꯤꯔ ꯐꯥꯎ ꯆꯪꯗ꯭ꯔꯁꯨ ꯌꯥꯔꯕ ꯅꯠꯇ꯭ꯔꯥ ꯆꯠꯂꯨ ꯃꯐꯝꯁꯤ ꯊꯥꯗꯣꯛꯇꯨꯅ ꯑꯃꯨꯛ ꯍꯟꯅ ꯅꯃꯥ ꯑꯩ ꯂꯩ ꯍꯥꯏꯕꯒꯤ ꯈꯣꯡꯒꯧ ꯇꯥꯔꯛꯀꯅꯨ ꯀꯦꯇꯨꯀꯤꯅ ꯅꯪꯅ ꯇꯥꯟꯗ꯭ꯔꯕꯁꯨ ꯏꯁꯥꯅ ꯈꯪꯅ ꯆꯠꯈꯤꯅꯤ ꯑꯩ ꯅꯪ ꯀꯅꯥꯅꯣ ꯍꯥꯏꯕ ꯃꯁꯛ ꯈꯪꯗꯦ ꯉꯁꯤꯗꯒꯤꯅꯦ ꯏꯃꯥ ꯏꯆꯥ ꯑꯔꯣꯏꯕ ꯃꯔꯤꯁꯨ ꯇꯠꯅꯔꯕꯅꯤ ꯁꯤꯔ ꯐꯥꯎꯕ ꯀꯥꯜꯂ ꯆꯠꯀꯅꯤ ꯋꯥꯏꯁꯦ ꯍꯥꯏꯔꯝꯂꯒ ꯐꯤꯌꯣꯝ ꯌꯣꯝꯁꯤꯟꯗꯨꯅ ꯁꯥꯎꯅ ꯃꯄꯥꯜ ꯊꯣꯛꯂꯛꯈꯤ ꯃꯇꯝꯗꯨꯗ ꯃꯪꯒꯣꯜꯗ ꯃꯁꯥ ꯉꯝꯗꯅ ꯂꯩꯔꯤꯕ ꯃꯄꯥꯅ ꯆꯠꯈꯤꯗꯅꯕ ꯀꯦꯇꯨꯀꯤꯕꯨ ꯈꯥꯝꯈꯤ ꯃꯄꯥ ꯃꯆꯥꯁꯨ ꯃꯨꯛꯅꯔꯛꯄꯗ ꯑꯄꯣꯛꯄ ꯃꯄꯥꯕꯨ ꯁꯥꯐꯨ ꯀꯟꯅ ꯏꯟꯊꯣꯔꯛꯈꯤ ꯈꯣꯡꯐꯝ ꯆꯥꯍꯧꯗꯕꯅ ꯈꯨꯗꯤ ꯊꯤꯖꯤꯟꯗꯨꯅ ꯅꯨꯡꯄꯥꯛ ꯑꯃꯗ ꯃꯀꯣꯛ ꯌꯩꯁꯤꯟꯗꯨꯅ ꯅꯨꯃꯤꯠꯇꯨꯗ ꯑꯔꯣꯏꯕ ꯑꯣꯏꯈꯤ ꯃꯄꯥꯁꯨ ꯏꯊꯟꯇ ꯉꯝꯕꯣꯏ ꯉꯝꯗꯕꯣꯏ ꯏꯪꯈꯣꯜ ꯃꯇꯣꯟꯒꯤ ꯑꯔꯣꯏꯕ ꯂꯝ ꯃꯆꯦꯠ ꯑꯃ ꯍꯥꯡꯅ ꯂꯩꯔꯤꯕꯁꯤꯗ ꯄꯣꯂꯣꯏꯗꯨꯅ ꯃꯊꯧ ꯃꯉꯝ ꯂꯣꯏꯁꯤꯟꯈꯤ ꯅꯨꯃꯤꯠꯇꯨꯗꯒꯤ ꯉꯁꯤ ꯐꯥꯎꯕ ꯑꯩꯅꯁꯨ ꯃꯥꯕꯨ ꯀꯥꯎꯊꯣꯛꯈꯤ ꯃꯥꯅꯁꯨ ꯑꯩꯕꯨ ꯅꯣꯡꯃꯇ ꯍꯟꯅ ꯌꯦꯡꯂꯛꯈꯤꯗꯦ ꯃꯥꯅ ꯆꯠꯈꯤꯕ ꯃꯇꯝꯗ ꯑꯃꯪ ꯌꯥꯏꯊꯣꯡ ꯍꯥꯏꯔꯤꯕ ꯊꯋꯥꯏ ꯐꯠꯇꯕ ꯀꯧꯊꯣꯛꯇꯨꯅ ꯁꯥꯟꯅꯕꯒꯤ ꯂꯥꯏꯒꯤ ꯂꯥꯏꯔꯤꯛꯇꯣ ꯄꯨꯗꯨꯅ ꯆꯠꯈꯤ ꯑꯩꯅ ꯀꯣꯟꯅ ꯈꯪꯂꯛꯄꯅꯤ ꯇꯣꯃꯥꯜꯒꯤ ꯈꯨꯖꯤꯟ ꯊꯧꯔꯥꯡꯗꯒꯤ ꯂꯥꯏꯔꯤꯛꯇꯨ ꯍꯨꯔꯥꯟꯗꯨꯅ ꯄꯨꯈꯤꯕꯅꯤ ꯏꯕꯣꯆꯧꯅ
ꯑꯗꯣ ꯏꯃꯥ ꯐꯠꯇ꯭ꯔꯕ ꯊꯋꯥꯏꯁꯤ ꯂꯣꯏꯁꯤꯟꯅꯕ ꯄꯥꯝꯕꯩ ꯑꯃꯠꯇ ꯂꯩꯔꯔꯣꯏꯗ꯭ꯔꯥ? ꯀꯦꯊꯕꯤꯅ ꯀꯔꯤꯒꯤ ꯂꯩꯇꯅꯤ? ꯑꯃꯪ ꯌꯥꯏꯊꯣꯡ ꯍꯥꯏꯔꯤꯕ ꯂꯥꯏꯔꯤꯛꯇꯨꯒꯤ ꯑꯅꯤꯁꯨꯕ ꯁꯔꯨꯛꯀꯤ ꯊꯋꯥꯏ ꯂꯣꯏꯁꯤꯟꯕ ꯍꯥꯏꯔꯤꯕ ꯂꯥꯏꯔꯤꯛꯇꯨꯗꯤ ꯑꯩꯒꯤ ꯏꯐꯝꯗ ꯂꯩ. ꯑꯩꯅ ꯆꯦꯛꯁꯤꯟꯅ ꯊꯝꯈꯤꯕꯅ ꯑꯗꯨꯃꯛꯇꯤ ꯄꯨꯈꯤꯗꯦ. ꯃꯦꯃꯅ ꯑꯗꯨꯗꯤ ꯏꯃꯥ ꯊꯋꯥꯏꯁꯤ ꯂꯣꯏꯁꯤꯟꯅꯕ ꯂꯩꯊꯧ ꯄꯥꯡꯊꯣꯛꯄꯤꯌꯨ. ꯑꯗꯨꯗꯤ ꯑꯃꯪ ꯌꯥꯏꯊꯣꯡ ꯍꯥꯏꯔꯤꯕ ꯂꯥꯏꯔꯤꯛꯇꯨꯒꯤ ꯑꯍꯥꯟꯕ ꯁꯔꯨꯛꯁꯦ ꯑꯗꯨꯗꯤ ꯑꯃꯪ ꯌꯥꯏꯊꯣꯡ ꯍꯥꯏꯔꯤꯕ ꯂꯥꯏꯔꯤꯛꯇꯨꯒꯤ ꯑꯍꯥꯟꯕ ꯁꯔꯨꯛꯇꯣ ꯑꯩꯒꯤ ꯏꯐꯝꯗ ꯅꯈꯣꯏꯅ ꯄꯨꯔꯛꯇꯨꯅ ꯁꯤꯟꯅꯧ. ꯑꯗꯨ ꯑꯣꯏꯔꯕꯗꯤ ꯑꯩ ꯃꯐꯝꯁꯤꯗ ꯂꯩꯊꯧ ꯄꯥꯡꯊꯣꯛꯂꯒ ꯂꯥꯏꯅ ꯂꯣꯏꯁꯤꯟꯕ ꯉꯝꯒꯅꯤ. ꯃꯨꯟꯅ ꯈꯜꯂꯨ. ꯅꯈꯣꯏꯒꯤ ꯃꯔꯛꯇ ꯊꯕꯛꯁꯦ ꯀꯅꯥꯅ ꯄꯥꯡꯊꯣꯛꯄ ꯉꯝꯒꯅꯤ? ꯍꯦꯟꯊꯣꯏꯅ ꯑꯩ ꯉꯝꯒꯅꯤ ꯑꯕꯣ. ꯑꯩꯅ ꯎꯄꯥꯏ ꯑꯃ ꯅꯠꯇ꯭ꯔꯒ ꯎꯄꯥꯏ ꯑꯃ ꯇꯧꯔꯒ ꯄꯨꯔꯛꯅꯕ ꯍꯣꯠꯅꯔꯒꯦ ꯍꯌꯦꯡꯒꯤ ꯅꯨꯃꯤꯠꯇ. ꯑꯁꯨꯝꯅ ꯑꯍꯤꯡꯗꯣ ꯍꯧꯈ꯭ꯔꯦ. ꯍꯦꯟꯊꯣꯏ ꯑꯌꯨꯛ ꯑꯉꯟꯕꯗꯨꯗ ꯃꯊꯟꯇ ꯆꯥꯎꯕꯒꯤ ꯁꯥꯏꯀꯜꯗꯨ ꯊꯧꯗꯨꯅ ꯃꯌꯨꯝ ꯇꯝꯅ ꯂꯥꯛꯂꯤ. ꯃꯇꯝꯗꯨꯗ ꯐꯤꯉꯧ ꯁꯦꯠꯄ ꯑꯍꯜ ꯑꯍꯨꯝ ꯑꯃꯁꯨ ꯊꯦꯟꯕꯤ ꯍꯣꯏꯗ ꯆꯪꯈꯤ. ꯍꯦꯟꯊꯣꯏ ꯋꯥꯈꯜꯗ ꯀꯅꯥ ꯀꯩꯗꯧꯕ ꯌꯥꯎꯔꯕ ꯖꯥꯠꯅꯣ ꯈꯟꯅ ꯁꯥꯏꯀꯜꯗꯨ ꯃꯐꯝ ꯆꯥꯅ ꯃꯌꯨꯝꯗ ꯊꯝꯂꯝꯂꯒ ꯂꯦꯝꯕꯤ ꯍꯣꯏ ꯇꯝꯅ ꯂꯥꯛꯏ. ꯂꯦꯝꯕꯤꯁꯨ ꯇꯥꯟ ꯆꯥꯅꯅ ꯇꯥꯅꯨꯒ ꯃꯃꯥꯡ ꯄꯨꯈ꯭ꯔꯤꯗ ꯂꯩꯔꯤꯕꯗꯨꯗ ꯏꯁꯤꯡ ꯁꯣꯛꯀꯅꯤ ꯍꯥꯏꯗꯅ ꯊꯣꯛꯂꯛꯄ ꯇꯥꯟꯖꯥ ꯑꯣꯏꯕꯗꯨꯗ ꯂꯝꯕꯤꯗ ꯊꯦꯡꯅꯗꯨꯅ ꯄꯨꯈ꯭ꯔꯤ ꯃꯄꯥꯜꯗꯨꯗ ꯃꯈꯣꯏ ꯑꯍꯨꯝ ꯄꯨꯟꯅ ꯐꯝꯃꯤꯟꯅꯗꯨꯅ ꯋꯥꯔꯤ ꯁꯥꯟꯅꯔꯤ. ꯂꯦꯝꯕꯤꯅ ꯍꯦꯟꯊꯣꯏ ꯑꯩ ꯅꯉꯣꯟꯗ ꯌꯥꯝ ꯂꯥꯟꯈ꯭ꯔꯦ. ꯑꯩꯕꯨ ꯉꯥꯛꯄꯤꯌꯨꯀꯣ. ꯅꯍꯥꯟ ꯊꯦꯟꯕꯤꯒ ꯃꯥꯟꯅꯔꯒ ꯅꯪꯕꯨ ꯎꯁꯤꯠ ꯊꯑꯣꯏꯗꯅ ꯂꯛꯅꯗꯨꯅ ꯏꯀꯥꯏꯕ ꯄꯤꯈꯤꯕꯒꯤꯗꯃꯛ ꯑꯩꯕꯨ ꯉꯥꯛꯄꯤꯌꯨꯀꯣ ꯏꯇꯥ. ꯍꯦꯟꯊꯣꯏꯅ ꯏꯇꯥ ꯑꯩ ꯑꯗꯨꯒꯤꯗꯤ ꯀꯩꯁꯨ ꯈꯟꯗꯦ. ꯑꯩꯅ ꯂꯥꯛꯏꯁꯦ ꯅꯉꯣꯟꯗꯒꯤ ꯃꯇꯦꯡ ꯑꯃꯨꯛꯇꯪ ꯄꯥꯡꯕꯤꯌꯨ ꯍꯥꯏꯒꯦꯅ ꯂꯥꯛꯄꯅꯤ. ꯈꯨꯜꯁꯤꯒꯤ ꯃꯤꯌꯥꯝꯒꯤ ꯐꯅꯕꯒꯤꯗꯃꯛ. ꯂꯦꯝꯕꯤꯅ ꯑꯩ ꯋꯥꯈꯜ ꯇꯥꯕ ꯉꯝꯗ꯭ꯔꯦ ꯏꯇꯥ. ꯀꯣꯏꯊꯣꯡꯅ ꯍꯥꯏꯗ꯭ꯔꯁꯨ ꯏꯇꯥꯒꯤ ꯑꯄꯥꯝꯕꯗꯣ ꯍꯦꯛꯇ ꯍꯥꯏꯌꯨ. ꯑꯩꯅ ꯑꯉꯝꯕ ꯑꯣꯏꯔꯗꯤ ꯄꯥꯡꯉꯒ ꯂꯣꯏꯔꯦ. ꯍꯦꯟꯊꯣꯏ ꯋꯥꯔꯤ ꯄꯨꯝꯕ ꯍꯧꯕꯗꯒꯤ ꯍꯧꯖꯤꯛ ꯑꯣꯏꯔꯤꯕ ꯐꯤꯕꯝꯁꯤꯒꯤ ꯃꯇꯥꯡꯗ ꯃꯆꯥ ꯈꯥꯏꯅ ꯃꯌꯦꯛ ꯁꯦꯡꯅ ꯇꯝꯂꯤ. ꯇꯥꯅꯨꯅ ꯑꯗꯨꯗꯤ ꯇꯥꯟ ꯌꯥꯝ ꯆꯥꯔꯦ. ꯊꯦꯟꯕꯤꯗꯣ ꯍꯦꯟꯕꯗ ꯉꯔꯥꯡ ꯆꯦꯟꯈ꯭ꯔꯦ ꯍꯥꯏꯕꯅꯤ. ꯍꯣꯔꯦꯟ ꯊꯦꯟꯕꯤ ꯊꯤꯟꯕ ꯂꯥꯛꯄ ꯉꯥꯏꯕ ꯑꯣꯏꯅꯅꯦ ꯃꯈꯣꯏꯒꯤ ꯃꯌꯨꯝꯗ ꯂꯦꯝꯕꯤ ꯏꯕꯥꯅꯤ ꯆꯠꯂꯒꯦ. ꯃꯤꯔꯛ ꯅꯥꯔꯛ ꯌꯦꯡꯂꯒꯅꯦ ꯂꯥꯏꯔꯤꯛꯇꯨ ꯍꯨꯔꯥꯜꯂꯛꯂꯒꯦ. ꯅꯪꯅ ꯃꯈꯣꯏꯒ ꯇꯥꯏꯅꯕ ꯁꯝꯕꯜ ꯃꯔꯨꯝꯗꯨꯗꯅꯦ ꯂꯨꯝꯃꯒ ꯂꯩꯔꯝꯃꯨ. ꯂꯦꯝꯕꯤꯅ ꯍꯦꯟꯊꯣꯏ ꯅꯪ ꯀꯩꯁꯨ ꯋꯥꯔꯨꯔꯅꯨꯀꯣ. ꯑꯩꯈꯣꯏ ꯑꯅꯤꯅ ꯐꯅꯕ ꯁꯤꯜꯂꯛꯂꯒꯦ. ꯍꯦꯟꯊꯣꯏꯅ ꯐꯔꯦ ꯑꯗꯨꯗꯤ ꯑꯩꯁꯨ ꯑꯃꯨꯛ ꯆꯠꯂꯒꯦ. ꯍꯣꯔꯦꯟ ꯁꯣꯏꯅꯔꯒꯨꯝꯁꯤꯀꯣ. ꯁꯨꯝꯅ ꯅꯨꯡꯊꯤꯜꯒꯤ ꯃꯇꯝꯗꯨꯗ ꯇꯥꯅꯨ ꯂꯦꯝꯕꯤ ꯃꯈꯣꯏ ꯑꯅꯤ ꯍꯧꯅꯗꯨꯅ ꯊꯦꯟꯕꯤ ꯍꯣꯏꯗ ꯂꯥꯛꯏ. ꯃꯪꯒꯣꯜ ꯌꯧꯔꯛꯄꯗ ꯇꯣꯃꯥꯜꯅ ꯏꯆꯥ ꯁꯥ ꯅꯣꯏ ꯂꯥꯛꯂꯦꯗꯅ ꯆꯪꯉꯣ. ꯍꯣꯔꯦꯟ ꯃꯤ ꯂꯥꯛꯄꯗꯅꯦ ꯊꯛꯅꯕ ꯆꯥꯒ ꯂꯣꯟꯗꯅ ꯁꯦꯝ ꯁꯥꯔꯨꯔꯣ. ꯏꯃꯨꯡꯗꯒꯤ ꯀꯦꯇꯨꯀꯤ ꯃꯀꯦ ꯁꯦꯝꯗꯨꯅ ꯊꯣꯔꯛꯂꯤ. ꯀꯦꯇꯨꯀꯤꯅ ꯂꯦꯝꯕꯤ ꯇꯥꯅꯨ ꯅꯣꯏ ꯂꯥꯛꯄ ꯌꯥꯝ ꯐꯔꯦ. ꯆꯥ ꯂꯣꯟꯅꯕ ꯇꯧꯔꯨꯔꯣ. ꯏꯅꯦ ꯀꯩꯊꯦꯜ ꯐꯥꯎꯕꯗꯪ ꯆꯠꯂꯨꯒꯦ. ꯍꯣꯔꯦꯟ ꯃꯤ ꯂꯥꯛꯄꯗꯅꯦ ꯄꯤꯖꯅꯕ ꯀꯕꯨꯛ ꯍꯩꯔꯥ ꯈꯔ ꯂꯩꯔꯨꯈꯤꯒꯦ. ꯆꯪꯉꯣ ꯆꯪꯉꯣ ꯀꯣꯏꯔꯨꯅꯨ. ꯅꯣꯏ ꯑꯅꯤꯅ ꯐꯥꯅꯕ ꯁꯤꯟ ꯂꯥꯡꯂꯝꯃꯨ. ꯏꯅꯦ ꯆꯠꯂꯦ. ꯑꯁꯨꯝꯅ ꯇꯣꯃꯥꯜꯁꯨ ꯈꯨꯜꯒꯤ ꯑꯍꯜ ꯂꯃꯟ ꯂꯥꯛꯂꯤꯕꯗꯨꯒ ꯋꯥꯔꯤ ꯋꯥꯇꯥꯏ ꯁꯥꯟꯅꯗꯨꯅ ꯁꯨꯃꯥꯡꯗ ꯐꯤꯗꯥ ꯊꯥꯔꯤꯕꯗꯨꯗ ꯐꯝꯗꯨꯅ ꯂꯩꯔꯤ. ꯇꯥꯟ ꯆꯥꯔꯦ ꯈꯟꯗꯨꯅ ꯂꯦꯝꯕꯤ ꯇꯣꯃꯥꯜꯒꯤ ꯀꯥ ꯆꯪꯉꯛꯇꯨꯅ ꯂꯥꯏꯔꯤꯛ ꯊꯝꯂꯤꯕ ꯎꯄꯨꯗꯨ ꯍꯥꯡꯗꯣꯛꯇꯨꯅ ꯀꯣꯏꯊꯤ ꯊꯤ. ꯎꯄꯨꯒꯤ ꯃꯈꯥ ꯊꯪꯕꯗꯨꯗ ꯑꯃꯨꯛ ꯌꯦꯡꯂꯛꯄꯗ ꯂꯥꯏꯔꯤꯛꯇꯨ ꯏꯐꯣꯡ ꯐꯣꯡꯅ ꯂꯩꯔꯝꯕꯗꯨ ꯊꯦꯡꯅꯕꯗ ꯂꯦꯝꯕꯤ ꯂꯥꯏꯔꯤꯛꯇꯨ ꯊꯨꯅ ꯄꯨꯊꯣꯔꯛꯇꯨꯅ ꯎꯄꯨꯗꯨ ꯍꯥꯟꯅꯒꯤ ꯃꯇꯧꯒꯨꯝꯅ ꯂꯣꯟꯁꯤꯜꯂꯝꯂꯦ ꯍꯥꯏꯔꯒ ꯇꯥꯅꯨꯗ ꯏꯪꯒꯤꯠ ꯑꯃ ꯄꯤꯔꯛꯂꯤ. ꯃꯈꯣꯏ ꯑꯅꯤ ꯆꯥꯛꯈꯨꯝ ꯂꯣꯝꯗ ꯆꯪꯂꯛꯇꯨꯅ ꯇꯥꯅꯨ ꯂꯩꯔꯪ ꯑꯗꯨꯗ ꯃꯩ ꯍꯧꯒꯠꯇꯨꯅ ꯂꯩꯈ꯭ꯔꯦ. ꯂꯦꯝꯕꯤꯅ ꯃꯅꯤꯡ ꯊꯣꯡ ꯐꯥꯎꯗꯣꯛꯏ ꯍꯥꯏꯔꯒ ꯍꯦꯟꯊꯣꯏ ꯍꯣꯏꯒꯤ ꯁꯝꯕꯜ ꯇꯝꯅ ꯂꯥꯏꯔꯤꯛꯇꯨ ꯂꯪꯈꯤ. ꯍꯦꯟꯊꯣꯏ ꯂꯥꯏꯔꯤꯛꯇꯨ ꯈꯨꯟꯖꯜꯂꯦ ꯍꯥꯏꯔꯒ ꯄꯥꯏꯇꯨ ꯈꯥꯎ ꯑꯃꯗ ꯆꯦꯛꯁꯤꯟꯅ ꯍꯥꯞꯇꯨꯅ ꯊꯨꯅ ꯁꯥꯏꯀꯜꯗꯨ ꯑꯃꯨꯛ ꯊꯧꯗꯣꯛꯇꯨ ꯆꯤꯡꯌꯥ ꯈꯨꯜ ꯇꯝꯅ ꯆꯠꯈ꯭ꯔꯦ. ꯑꯁꯣꯝꯗꯅ ꯇꯣꯃꯥꯜ ꯏꯃꯨꯡ ꯆꯪꯂꯛꯇꯨꯅ ꯂꯦꯝꯕꯤ ꯇꯥꯅꯨ ꯅꯈꯣꯏ ꯑꯅꯤ ꯆꯥꯛꯀ ꯆꯥꯔꯒꯅꯦ ꯍꯟꯒꯗꯕꯅꯤ. ꯈꯨꯔꯥ ꯍꯣꯔꯦꯟ ꯊꯤꯟꯕꯤꯒꯦ. ꯆꯥꯗꯨ ꯂꯣꯏꯔꯕꯗꯤꯅꯦ ꯑꯍꯜ ꯂꯃꯟ ꯂꯩꯔꯤꯁꯤꯡꯁꯤꯗ ꯄꯤꯊꯛꯅꯕ ꯈꯔ ꯄꯨꯊꯣꯔꯛꯎ. ꯁꯨꯝꯅ ꯃꯤꯠꯀꯨꯞ ꯈꯔꯒꯤ ꯃꯇꯨꯡꯗ ꯍꯦꯟꯊꯣꯏ ꯀꯦꯊꯕꯤꯒꯤ ꯃꯅꯥꯛ ꯌꯧꯔꯗꯨꯅ ꯂꯥꯏꯔꯤꯛꯇꯨ ꯁꯤꯟꯅꯩ. ꯀꯦꯊꯕꯤ ꯍꯦꯟꯊꯣꯏꯒꯤ ꯃꯀꯣꯛꯇ ꯅꯨꯡꯁꯤꯅ ꯅꯥꯟꯊꯗꯨꯅ ꯀꯦꯊꯕꯤꯅ ꯏꯁꯨ ꯇꯥꯅꯤ ꯁꯤ ꯑꯣꯏꯔꯗꯤ ꯑꯕꯣꯛꯅ ꯍꯣꯔꯦꯟꯅꯦ ꯊꯋꯥꯏꯁꯦ ꯂꯥꯏꯅ ꯃꯤꯀꯧ ꯊꯥꯒꯧꯗꯅ ꯂꯣꯏꯁꯟꯕ ꯌꯥꯔꯦ. ꯐꯔꯦ ꯐꯔꯦ
ꯅꯣꯏꯁꯨ ꯇꯧꯒꯗꯕ ꯊꯕꯛꯁꯤꯡꯁꯦ ꯂꯣꯏꯁꯤꯟꯅꯕ ꯇꯧꯖꯔꯣ. ꯏꯕꯣꯆꯧ ꯆꯥꯎꯕ ꯅꯄꯥꯅ ꯆꯥꯅ ꯑꯩꯒꯤ ꯏꯇꯦꯡ ꯄꯥꯡꯕ ꯑꯣꯏꯅ ꯂꯥꯏ ꯈꯣꯏꯔꯝꯐꯝꯗ ꯂꯩꯔꯤꯕ ꯁꯪꯁꯤꯗ ꯆꯠꯂꯁꯤ. ꯑꯁꯣꯝꯗꯅ ꯊꯦꯟꯕꯤ ꯃꯌꯨꯝꯗ ꯊꯤꯜꯂꯛꯇꯨꯅ ꯍꯔꯥꯎ ꯍꯔꯥꯎ ꯅꯨꯃꯤꯠꯇꯨ ꯈꯨꯜꯒꯤ ꯃꯤꯑꯣꯏ ꯈꯔ ꯆꯪꯗꯨꯅ ꯆꯥꯛ ꯆꯥꯕ ꯌꯥꯎ ꯃꯔꯥꯡ ꯃꯔꯥꯡ ꯇꯧꯗꯨꯅ ꯅꯨꯡꯉꯥꯏꯕ ꯐꯣꯡꯗꯣꯛꯂꯤ. ꯃꯇꯝꯗꯤ ꯍꯧꯖꯤꯟꯈꯤꯕ ꯈꯪꯍꯧꯗꯦ. ꯑꯍꯤꯡ ꯅꯣꯡꯌꯥꯏꯒꯤ ꯃꯇꯝ ꯌꯧꯔꯛꯄꯒ ꯀꯦꯊꯕꯤ ꯂꯥꯏꯊꯧ ꯄꯥꯡꯊꯣꯛꯅꯕ ꯁꯦꯝ ꯁꯥꯕ ꯂꯣꯏꯔꯗꯨꯅ ꯑꯃꯪ ꯌꯥꯏꯊꯣꯡ ꯍꯥꯏꯔꯤꯕ ꯂꯥꯏꯔꯤꯛꯇꯨꯗꯒꯤ ꯀꯥꯎꯊꯣꯛꯈꯤꯕ ꯊꯋꯥꯏꯗꯨ ꯂꯣꯏꯁꯤꯟꯅꯕ ꯃꯆꯤꯜꯗ ꯂꯥꯏꯁꯣꯜ ꯁꯣꯟꯕ ꯍꯧꯔꯛꯂꯤ. ꯃꯊꯟꯇꯅꯤ ꯁꯪ ꯑꯗꯨꯗ ꯂꯥꯏꯊꯧ ꯇꯧꯔꯤꯕ. ꯀꯦꯊꯕꯤꯅ ꯃꯄꯥꯂꯣꯝꯗꯒꯤ ꯀꯧꯔꯛꯇ꯭ꯔꯤ ꯐꯥꯎꯕꯗꯤ ꯊꯣꯡꯁꯦꯟꯅ ꯂꯣꯟꯁꯤꯟꯗꯨꯅ ꯏꯃꯨꯡꯗ ꯂꯩꯌꯨ ꯍꯥꯏꯔꯝꯕꯗꯒꯤ ꯃꯌꯥꯏ ꯀꯥꯗꯨꯗ ꯄꯨꯟꯅ ꯐꯝꯗꯨꯅ ꯂꯩꯔꯤ. ꯁꯨꯝꯅ ꯑꯀꯟꯕ ꯂꯥꯏꯁꯣꯜ ꯁꯣꯟꯗꯨꯅ ꯐꯠꯇ꯭ꯔꯕ ꯊꯋꯥꯏꯗꯨ ꯂꯦꯞꯄ ꯂꯩꯇ ꯀꯧꯔꯛꯂꯕꯗꯨꯗ ꯂꯩꯕ ꯌꯥꯗ ꯃꯁꯥꯗꯣ ꯃꯂꯪ ꯄꯥꯟꯗꯨꯗ ꯀꯅꯥꯒꯨꯝꯕ ꯑꯃꯅ ꯆꯤꯡꯗꯨꯅ ꯄꯨꯕꯒꯨꯝ ꯊꯋꯥꯏꯗꯨ ꯊꯨꯅ ꯌꯥꯡꯅ ꯀꯦꯊꯕꯤꯒꯤ ꯃꯅꯥꯛ ꯇꯝꯅ ꯄꯥꯏꯁꯤꯜꯂꯛꯏ. ꯑꯌꯥꯛꯄ ꯈꯣꯟꯖꯦꯜ ꯑꯃꯗ ꯂꯥꯎ ꯈꯣꯡꯂꯗꯨꯅ ꯃꯆꯤꯡ ꯃꯁꯣꯜ ꯅꯥꯏꯅ ꯀꯦꯊꯕꯤꯒꯤ ꯃꯃꯥꯡꯗꯨꯗ ꯂꯦꯞꯇꯨꯅ ꯂꯩꯔꯤ. ꯀꯦꯊꯕꯤꯗ ꯆꯣꯡꯁꯤꯟꯒꯤ ꯍꯦꯛ ꯇꯧꯕꯒ ꯃꯩꯔꯥꯕꯅ ꯃꯈꯨꯠ ꯑꯗꯨꯗ ꯄꯥꯏꯔꯤꯕ ꯊꯧꯔꯤꯗꯨꯅ ꯊꯋꯥꯏꯗꯨꯒꯤ ꯃꯁꯥꯗ ꯈꯪꯉꯦ ꯏꯠꯁꯤꯜꯂꯤ. ꯑꯁꯨꯝꯅ ꯂꯦꯞꯄ ꯂꯩꯇ ꯑꯀꯟ ꯑꯀꯟꯕ ꯂꯥꯏꯁꯣꯜ ꯀꯌꯥ ꯁꯣꯜꯂꯛꯄꯗꯒꯤ ꯊꯋꯥꯏꯗꯨ ꯑꯀꯤꯕ ꯈꯣꯟꯖꯦꯜ ꯑꯃꯗ ꯂꯥꯎ ꯈꯣꯡꯗꯨꯅ ꯀꯞꯂꯤ. ꯁꯨꯝꯅ ꯊꯋꯥꯏꯗꯨ ꯂꯥꯏꯔꯤꯛꯇꯨꯒꯤ ꯃꯅꯨꯡꯗ ꯇꯞꯅ ꯇꯞꯅ ꯆꯤꯡꯁꯤꯟꯈꯤ. ꯑꯗꯨꯅ ꯉꯥꯏꯍꯥꯛꯀꯤ ꯃꯇꯨꯡꯗ ꯊꯋꯥꯏꯗꯨ ꯃꯄꯨꯡ ꯐꯥꯅ ꯂꯣꯏꯁꯤꯜꯂꯦ ꯍꯥꯏꯔꯒ ꯂꯥꯏꯔꯤꯛꯇꯨ ꯃꯅꯨꯡꯗ ꯂꯪꯁꯤꯟꯗꯨꯅ ꯃꯥꯡꯍꯟꯈ꯭ꯔꯦ. ꯃꯇꯝ ꯈꯔꯒꯤ ꯃꯇꯨꯡꯗ ꯊꯦꯟꯕꯤꯁꯨ ꯍꯦꯟꯕꯗ ꯂꯨꯍꯣꯡꯗꯨꯅ ꯅꯨꯡꯉꯥꯏꯅ ꯂꯩꯈꯤ. ꯈꯨꯜꯗꯨꯁꯨ ꯏꯪꯅ ꯆꯤꯛꯅ ꯂꯩꯈꯤ. ꯀꯦꯊꯕꯤꯒꯤ ꯃꯇꯦꯡꯅ ꯃꯇꯝ ꯈꯔ ꯊꯥꯗꯣꯛꯂꯨꯔꯕ ꯐꯠꯇ꯭ꯔꯕ ꯍꯩꯅꯕꯤꯗꯨ ꯑꯃꯨꯛ ꯍꯟꯖꯤꯜꯂꯛꯄꯗ ꯃꯇꯩ ꯃꯅꯥꯎ ꯂꯥꯏꯔꯤꯛꯇꯨꯕꯨ ꯀꯣꯏꯊꯤ ꯊꯤꯔꯤ. ꯊꯋꯥꯏꯗꯨ ꯀꯧꯕ ꯂꯥꯛꯃꯟꯗ꯭ꯔꯕꯗꯨꯗ ꯂꯥꯏꯔꯤꯛꯇꯨ ꯑꯃꯨꯛ ꯊꯤꯕ ꯍꯧꯔꯛꯂꯤ. ꯇꯣꯃꯥꯜꯅ ꯁꯤꯗ ꯊꯝꯂꯝꯕ ꯂꯥꯏꯔꯤꯛꯇꯨꯕꯨ ꯀꯃꯥꯏꯅ ꯂꯩꯔꯝꯗ꯭ꯔꯤꯕꯅꯣ? ꯀꯦꯇꯨꯀꯤꯅ ꯈꯪꯗꯦ ꯇꯧꯔꯤꯁꯦ. ꯂꯨꯍꯣꯡꯕꯒꯤ ꯃꯔꯥꯡ ꯃꯔꯥꯡ ꯇꯧꯕꯁꯤꯗ ꯀꯥꯁꯦ ꯂꯣꯏꯁꯤꯟ ꯇꯥꯁꯤꯟꯕꯗ ꯑꯩꯅꯒ ꯊꯝꯐꯝ ꯑꯣꯟꯅꯈ꯭ꯔꯕ ꯖꯥꯠꯂꯥ? ꯃꯥꯏꯅ ꯃꯆꯤ ꯑꯃꯗ ꯂꯩꯖꯔꯝꯃꯁꯅꯤ. ꯇꯣꯃꯥꯜꯅ ꯑꯗꯨꯗꯤ ꯃꯇꯝꯁꯨ ꯊꯦꯡꯖꯤꯜꯂꯛꯂꯦ. ꯃꯪꯂꯣꯝꯗ ꯆꯠꯂꯒ ꯃꯪ ꯀꯣꯟꯕ ꯂꯥꯏꯗꯨ ꯑꯣꯏꯅ ꯀꯧꯊꯣꯛꯂꯒ ꯁꯥꯟꯅꯔꯨꯔꯁꯤꯅꯦ. ꯀꯨꯏꯔꯦ ꯃꯆꯤꯟꯖꯥꯛꯀ ꯇꯝꯈꯤꯗꯕ. ꯅꯆꯥꯅꯨꯄꯤꯁꯤꯅ ꯐꯔꯛ ꯇꯥꯁꯤꯜꯂꯛꯇꯅ ꯂꯥꯏ ꯇꯤꯟꯒ ꯑꯃꯠꯇ ꯃꯊꯣꯡ ꯃꯔꯝ ꯈꯪꯗ꯭ꯔꯦ. ꯁꯨꯝꯅ ꯑꯊꯦꯡꯕ ꯑꯍꯤꯡꯒꯤ ꯃꯤꯆꯤꯛ ꯃꯤꯔꯥꯎꯈꯣꯜ ꯇꯥꯗ꯭ꯔꯕ ꯃꯇꯝ ꯑꯗꯨꯗ ꯃꯪꯂꯣꯝꯗ ꯂꯥꯛꯇꯨꯅ ꯂꯥꯏ ꯈꯣꯏꯔꯝꯕ ꯍꯦꯛ ꯍꯧꯔꯛꯄꯒ ꯃꯁꯥꯗ ꯅꯨꯡꯁꯤꯠ ꯑꯁꯥꯕ ꯑꯃ ꯁꯤꯠꯆꯤꯜꯂꯛꯇꯨꯅ ꯃꯪꯗꯨꯗ ꯍꯧꯔꯤꯕ ꯎꯄꯥꯜ ꯋꯥꯄꯥꯜ ꯀꯌꯥꯁꯨ ꯁꯞꯇ꯭ꯔ ꯀꯥꯏꯅ ꯅꯤꯛꯄ ꯍꯥꯏ ꯍꯨꯝꯗꯨꯅ ꯁꯥꯟꯅꯕ ꯍꯧꯔꯛꯂꯝꯃꯤ. ꯀꯦꯇꯨꯀꯤꯅ ꯀꯔꯤ ꯃꯇꯧꯅꯣ ꯁꯤꯗꯤ? ꯑꯁꯨꯛ ꯀꯨꯏꯅ ꯂꯩꯔꯛꯄꯁꯤ ꯑꯁꯤꯒꯨꯝꯕ ꯃꯑꯣꯡꯁꯤꯗꯤ ꯊꯦꯡꯅꯗ꯭ꯔꯤ. ꯇꯣꯃꯥꯜꯅ ꯁꯥꯟꯅꯕ ꯍꯧꯔꯝꯂꯒ ꯂꯦꯞꯄꯨꯕꯒꯤ ꯁꯥꯎꯗꯨꯅ ꯇꯧꯔꯤ ꯑꯣꯏꯔꯝꯅꯤꯅ. ꯐꯖꯅ ꯍꯥꯏꯔꯒ ꯌꯥꯅꯤ. ꯇꯨꯝꯅ ꯋꯥ ꯉꯥꯡꯂꯤꯉꯩꯗ ꯇꯣꯃꯥꯜ ꯇꯝꯅ ꯎꯁꯥ ꯃꯆꯤꯜ ꯇꯨꯝꯕ ꯑꯃ ꯃꯥꯂꯪꯗꯨꯗ ꯄꯥꯏꯔꯛꯂꯒ ꯃꯊꯕꯥꯛꯇꯨꯗ ꯐꯧꯔꯦꯡ ꯂꯦꯡꯈꯤꯕ ꯈꯪꯍꯧꯗꯦ. ꯀꯦꯇꯨꯒꯤ ꯄꯥꯈꯠꯅ ꯆꯦꯟꯒꯤ ꯍꯦꯛ ꯇꯧꯕꯒ ꯃꯈꯣꯡꯗꯨꯗ ꯀꯜꯂꯕ ꯈꯨꯠꯁꯥ ꯑꯃꯅ ꯄꯥꯏꯁꯤꯜꯂꯛꯂꯦ ꯍꯥꯏꯔꯒ ꯂꯥꯛꯇꯅ ꯂꯪꯁꯤꯜꯂꯤ. ꯎꯄꯥꯟꯕꯤ ꯍꯧꯔꯤꯕ ꯃꯈꯣꯡ ꯑꯗꯨꯗ ꯑꯗꯨꯝꯅ ꯑꯍꯤꯡ ꯑꯗꯨꯗ ꯇꯣꯃꯥꯜ ꯀꯦꯇꯨꯀꯤ ꯃꯈꯣꯏꯅ ꯇꯧꯖꯔꯨꯕꯒꯤ ꯃꯍꯩ ꯐꯪꯗꯨꯅ ꯃꯣꯡꯐꯝꯗꯨꯗ ꯑꯁꯤꯕ ꯍꯛꯆꯥꯡ ꯑꯣꯏꯅ ꯇꯥꯗꯨꯅ ꯂꯩꯔꯤ. ꯅꯣꯡꯅ ꯃꯄꯨꯡ ꯐꯥꯅ ꯉꯥꯜꯂꯛꯂꯕꯗ ꯈꯨꯜꯒꯤ ꯃꯤꯑꯣꯏ ꯈꯔꯅ ꯇꯣꯃꯥꯜ ꯀꯦꯇꯨꯀꯤ ꯃꯣꯡꯐꯝꯗ ꯁꯤꯔꯒ ꯂꯩꯔꯝꯂꯤ. ꯂꯥꯏ ꯈꯣꯏꯔꯝꯕꯒꯤ ꯄꯣꯠꯂꯝꯁꯨ ꯃꯅꯥꯛꯇ ꯂꯩꯔꯝꯃꯤ ꯍꯥꯏꯗꯅ ꯋꯥ ꯋꯥ ꯂꯥꯎꯗꯨꯅ ꯃꯤꯄꯨꯝ ꯈꯨꯗꯤꯡꯃꯛ ꯁꯔꯥ ꯁꯟꯈꯤ. ꯅꯨꯃꯤꯠꯇꯨꯗꯒꯤ ꯊꯦꯟꯕꯤꯁꯨ ꯍꯦꯟꯕꯒꯤ ꯃꯃꯥ ꯃꯄꯥꯅ ꯂꯩꯃꯤꯟꯅꯕ ꯉꯝꯂꯣꯏ ꯍꯥꯏꯔꯛꯄꯗꯒꯤ ꯃꯌꯨꯝꯗ ꯍꯜꯂꯛꯇꯨꯅ ꯂꯩꯈꯤ. ꯍꯦꯟꯕꯁꯨ ꯄꯣꯠꯁꯦꯝꯗꯨꯒꯤ ꯃꯌꯥꯏꯅ ꯊꯦꯟꯕꯤꯒꯤ ꯃꯇꯨꯡ ꯏꯟꯅꯔꯛꯇꯨꯅ ꯄꯨꯟꯅ ꯊꯦꯟꯕꯤ ꯍꯣꯏꯗ ꯂꯩꯈꯤ. ꯆꯥꯎꯕ ꯍꯦꯟꯊꯣꯏ ꯃꯈꯣꯏ ꯑꯅꯤꯁꯨ ꯂꯣꯏꯅ ꯇꯤꯟꯅꯔꯛꯄꯅ ꯈꯪꯅꯔꯛꯇꯨꯅ ꯃꯇꯝꯒꯤ ꯃꯇꯨꯡ ꯏꯟꯅ ꯍꯥꯏꯅ ꯁꯤꯡꯅꯗꯨꯅ ꯏꯀꯨꯏ ꯀꯨꯏꯗꯅ ꯃꯈꯣꯏ ꯑꯅꯤ ꯃꯔꯥꯜ ꯂꯨꯍꯣꯡꯈꯤꯔꯝꯃꯤ. ꯃꯇꯥꯡ ꯑꯁꯤꯗ ꯑꯃꯥꯏꯕꯤ ꯃꯃꯥ ꯃꯆꯥ ꯍꯥꯏꯔꯤꯕ ꯋꯥꯔꯤꯁꯤ ꯂꯣꯏꯁꯤꯟꯖꯔꯤ. ꯋꯥꯔꯤ ꯑꯁꯤ ꯇꯥꯕꯤꯔꯕ ꯃꯇꯨꯡꯗ ꯃꯌꯥꯝꯒꯤ ꯃꯣꯠ ꯀꯃꯦꯟꯗ ꯐꯣꯡꯗꯣꯛꯄꯤꯔꯝꯃꯨ. ꯑꯔꯣꯏꯕ ꯑꯣꯏꯅ ꯕꯤꯀꯥꯁ ꯆꯦꯟꯕꯤ ꯑꯁꯤꯅ ꯃꯌꯥꯝꯕꯨ ꯈꯨꯔꯨꯝꯖꯔꯤ.